ꯃꯌꯥꯝꯕꯨ ꯈꯨꯔꯨꯝꯖꯔꯤ꯫ ꯇꯥꯏꯝꯁ ꯑꯣꯐ ꯃꯅꯤꯄꯨꯔꯒꯤ ꯁ꯭ꯇꯨꯗꯤꯑꯣ ꯁ꯭ꯄꯤꯛ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯑꯩꯈꯣꯏꯅ ꯄꯨꯗꯨꯅ ꯂꯥꯛꯆꯔꯤꯕ ꯑꯩꯈꯣꯏꯒꯤ ꯉꯁꯤꯒꯤ ꯏꯄꯤꯁꯣꯗ ꯑꯁꯤꯒꯤ ꯇꯣꯄꯤꯛꯁꯤ ꯕꯦꯗꯃꯤꯟꯇꯟ ꯏꯟ ꯃꯅꯤꯄꯨꯔ ꯍꯥꯏꯕꯅꯤ꯫ ꯕꯦꯗꯃꯤꯟꯇꯟ ꯃꯁꯥꯟꯅ ꯑꯁꯤꯒꯤ ꯃꯇꯥꯡꯗ ꯑꯩꯈꯣꯏ ꯈꯟꯅ ꯅꯩꯅꯖꯕꯒꯤ ꯑꯗꯨꯒꯨꯝꯂꯕ ꯊꯧꯔꯝ ꯑꯗꯨꯅꯤ꯫ ꯑꯗꯨꯒ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤꯅ ꯏꯪ 2016ꯇꯒꯤ ꯍꯧꯅ ꯑꯩꯈꯣꯏꯒꯤ ꯑꯟꯗꯔ 19 ꯔꯦꯡꯛ 38 ꯂꯧꯈ꯭ꯔꯕ, ꯑꯗꯨꯒ ꯏꯪ 2018ꯗ ꯑꯩꯈꯣꯏꯒꯤ ꯑꯟꯗꯔ 17 ꯔꯦꯡꯛ 29 ꯃꯤꯛꯁ ꯗꯕꯜꯁꯇ, ꯂꯣꯏꯅꯅ ꯏꯪ 2018ꯗ ꯑꯟꯗꯔ 17 ꯔꯦꯡꯛ 28 ꯁꯤꯡꯒꯜꯁ, ꯏꯪ 2020ꯗ ꯑꯟꯗꯔ 15 ꯔꯦꯡꯛ 15 ꯁꯤꯡꯒꯜꯁ, ꯂꯣꯏꯅꯅ ꯏꯪ 2020ꯗ ꯑꯩꯈꯣꯏꯒꯤ ꯕꯦꯗꯃꯤꯟꯇꯟ ꯑꯦꯁꯣꯁꯤꯌꯦꯁꯟ ꯑꯣꯐ ꯏꯟꯗꯤꯌꯥꯒꯤ ꯑꯟꯗꯔ 15 ꯕꯣꯏꯁ ꯗꯕꯜꯁꯇ ꯔꯦꯡꯛ 1 ꯂꯧꯕꯤꯔꯛꯈ꯭ꯔꯕ ꯑꯗꯨꯒꯨꯝꯂꯕ ꯕꯦꯗꯃꯤꯟꯇꯟ ꯄ꯭ꯂꯦꯌꯔ ꯑꯃꯈꯛꯅꯤ ꯑꯩꯈꯣꯏꯅ ꯄꯨꯗꯨꯅ ꯂꯥꯛꯆꯔꯤꯕꯁꯤ꯫ ꯉꯁꯤ ꯑꯩꯈꯣꯏ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯑꯩꯈꯣꯏꯒꯤ ꯕꯦꯗꯃꯤꯟꯇꯟ ꯄ꯭ꯂꯦꯌꯔꯅꯤ, ꯀꯦꯜꯕꯤꯟ ꯐꯩꯔꯣꯏꯖꯝ꯫ ꯑꯣꯖꯥ, ꯇꯔꯥꯝꯅ ꯑꯣꯛꯆꯔꯤ꯫ ꯃꯌꯥꯝ ꯈꯨꯔꯨꯝꯖꯔꯤ꯫ ꯀꯦꯜꯕꯤꯟ, ꯑꯍꯥꯟꯕꯗ ꯂꯥꯛꯆꯅꯤꯡꯉꯤꯁꯤ ꯑꯩꯈꯣꯏ ꯀꯦꯜꯕꯤꯟꯅ ꯑꯩꯈꯣꯏꯒꯤ ꯕꯦꯗꯃꯤꯟꯇꯟꯁꯤꯗ ꯁꯥꯟꯅꯕ ꯍꯧꯔꯛꯇ꯭ꯔꯤꯉꯩꯒꯤ ꯃꯥꯡꯑꯣꯏꯅꯅ ꯍꯥꯏꯇꯥꯔꯦ, ꯑꯩꯈꯣꯏꯒꯤ ꯑꯉꯥꯡ ꯑꯣꯏꯔꯤꯉꯩꯒꯤ ꯄꯨꯟꯁꯤ ꯍꯥꯏꯇꯥꯔꯦ, ꯌꯥꯝ ꯅꯧꯅꯁꯨ ꯍꯥꯏꯔꯤꯕ ꯃꯁꯥꯟꯅ ꯑꯁꯤꯗ ꯆꯪꯕꯤꯔꯛꯑꯦ꯫ ꯑꯗꯨꯒ ꯃꯁꯤꯒꯤ ꯕꯦꯗꯃꯤꯟꯇꯟ ꯂꯥꯛꯇ꯭ꯔꯤꯉꯩꯒꯤ ꯑꯩꯈꯣꯏꯒꯤ ꯄꯨꯟꯁꯤ ꯋꯥꯔꯤ ꯃꯇꯦꯛ ꯑꯃꯇꯪ ꯊꯝꯕꯤꯌꯨ꯫ ꯄꯨꯟꯁꯤ ꯋꯥꯔꯤ ꯍꯥꯏꯁꯦ ꯑꯩ ꯑꯗꯨꯝ ꯂꯥꯏꯔꯤꯛꯇꯤ ꯑꯗꯨꯝ ꯐꯖꯅ ꯏꯜꯂꯝꯃꯦ ꯑꯩꯁꯦ, ꯕꯕꯥꯅ ꯑꯗꯨꯝ ꯇꯧꯗꯅ꯫ ꯁꯥꯟꯅꯕꯗ ꯀꯩꯁꯨꯝ ꯑꯩꯁꯦ ꯑꯥꯏꯗꯤꯌꯥ ꯂꯩꯖꯔꯝꯗꯦꯕ꯫ ꯑꯗ ꯕꯕꯥꯕꯨꯗꯤ ꯍꯥꯟꯅꯗꯒꯤ ꯁꯥꯟꯅꯔꯒ ꯅꯦꯁꯅꯦꯜ ꯄ꯭ꯂꯦꯌꯔ ꯑꯣꯏꯔ ꯂꯥꯛꯆꯕꯅꯤꯅ, ꯃꯥ ꯕꯕꯥꯒꯤ ꯑꯗꯨꯝ ꯀꯣꯆꯤꯡ ꯑꯣꯏꯅ ꯑꯗꯨꯝ ꯇꯧꯖꯕ꯫ ꯑꯗꯒꯤ ꯑꯗꯨꯝ ꯕꯕꯥꯅ ꯑꯁꯤꯒꯤ 2013ꯗ ꯀ꯭ꯋꯥꯀꯩꯊꯦꯜꯗ ꯀꯣꯆꯤꯡ ꯇꯧꯔꯝꯃꯦꯕꯀꯣ꯫ ꯑꯗꯨꯒ ꯑꯩꯗꯤ ꯑꯗꯨꯝ ꯁꯥꯟꯅꯕ ꯍꯧꯖꯈꯤꯕꯅꯦ, ꯕꯕꯥꯅ ꯑꯗꯨꯝ ꯄꯨꯁꯟꯕꯤꯗꯅ ꯑꯩꯁꯦ ꯑꯗꯨꯝ ꯁꯥꯟꯅꯕꯒꯤ ꯑꯗꯨꯝ ꯑꯥꯏꯗꯤꯌꯥ ꯂꯩꯇꯕ ꯑꯩꯗꯤ ꯑꯗꯨꯝ ꯑꯗꯨꯒꯤ ꯍꯧꯖꯈꯤꯕꯅꯦ ꯑꯩꯁꯦ꯫ ꯉꯁꯥꯏꯒꯤ ꯕꯕꯥꯅ ꯑꯩꯈꯣꯏꯒꯤ ꯁꯨꯝ ꯄ꯭ꯂꯦꯌꯔ ꯑꯣꯏꯅ ꯂꯥꯛꯄꯅꯤꯅ ꯍꯥꯏꯔꯤꯕ ꯂꯝꯕꯤꯁꯤꯗ ꯆꯪꯅꯕ ꯍꯣꯠꯅꯕ ꯃꯇꯝꯗ ꯌꯥꯝ ꯆꯥꯎꯕ ꯃꯇꯦꯡ ꯑꯃꯗꯤ ꯑꯣꯏꯈ꯭ꯔꯦꯅ ꯇꯥꯛꯄꯤꯔꯤꯀꯣ꯫ ꯑꯗꯣ ꯉꯁꯥꯏꯒꯤ ꯕꯦꯗꯃꯤꯟꯇꯟꯗ ꯈꯣꯡꯗꯥꯔꯛꯄꯁꯦ, ꯉꯁꯥꯏ ꯕꯕꯥꯅ ꯄꯨꯁꯟꯕꯤꯔꯛꯑꯕ ꯃꯇꯨꯡꯗ ꯀꯔꯥꯏ ꯀꯔꯥꯏꯗ ꯁꯥꯟꯅꯕꯤꯔꯛꯏ, ꯀꯔꯝ ꯀꯔꯝꯕ ꯀ꯭ꯂꯕꯁꯤꯡꯗ ꯌꯥꯎꯕꯤꯔꯛꯏ, ꯑꯗꯨꯒ ꯀꯔꯥꯏ ꯐꯥꯎꯕ ꯀꯩꯅꯣ ꯍꯧꯖꯤꯛ ꯐꯥꯎꯕꯗ ꯂꯩꯔꯤꯕ ꯁ꯭ꯇꯦꯇꯁꯁꯤꯒꯤ ꯃꯇꯥꯡꯗ ꯈꯤꯇꯪ ꯍꯥꯏꯕꯤꯌꯨ꯫ ꯑꯗꯨꯗꯤ ꯑꯗꯨꯝ ꯕꯕꯥꯗ ꯑꯗꯨꯝ ꯑꯩꯁꯦ ꯑꯗꯨꯝ ꯕꯕꯥꯒ ꯌꯥꯎꯅ ꯑꯗꯨꯝ ꯁꯥꯟꯅꯕ ꯍꯧꯖꯔꯦꯕꯀꯣ, ꯀ꯭ꯋꯥꯀꯩꯊꯦꯜꯗꯒꯤ ꯑꯗꯨꯝ꯫ ꯑꯗꯨꯗꯒꯤ ꯑꯗꯨꯝ ꯑꯩ ꯑꯗꯨꯝ ꯕꯕꯥꯒ ꯑꯗꯨꯝ ꯁꯥꯟꯅꯔꯦ꯫ ꯑꯗꯨꯗꯒꯤ ꯅꯦꯛꯁ ꯌꯔꯗ ꯁꯥꯏꯗ, ꯑꯁꯤꯒꯤ ꯁꯥꯏꯗꯒꯤ ꯍꯧꯖꯔꯦ꯫ ꯑꯗꯒꯤ ꯁꯥꯏꯗ ꯑꯣꯜꯃꯣꯁ 4 ꯇꯨ 5 ꯌꯔꯁꯃꯨꯛ ꯕꯕꯥ ꯂꯩꯔꯝꯃꯦ꯫ ꯑꯗꯨꯗꯩ ꯑꯗꯨꯝ ꯑꯩ ꯑꯗꯨꯝ ꯀꯣꯆꯤꯡ ꯀꯟꯇꯤꯅ꯭ꯌꯨ ꯇꯧꯔꯦ, ꯑꯗꯨꯝ ꯕꯕꯥꯒ ꯑꯗꯨꯝ ꯁꯥꯟꯅꯕꯁꯦ ꯑꯗꯨꯝ꯫ ꯑꯗꯨꯃꯥꯏꯅ ꯇꯧꯕꯖꯥꯠꯅꯤ꯫ ꯑꯩꯈꯣꯏꯒꯤ Sports Authority of India, ꯁꯥꯏꯗ ꯑꯩꯈꯣꯏ ꯆꯪꯉꯛꯈ꯭ꯔꯦ꯫ ꯁꯥꯏꯗ ꯆꯪꯉꯛꯑꯕ ꯃꯇꯨꯡꯗ ꯑꯩꯈꯣꯏ ꯑꯣꯖꯥ, ꯑꯩꯈꯣꯏꯒꯤ ꯃꯅꯤꯄꯨꯔꯗ ꯁꯥꯟꯅꯕꯁꯤꯗꯀꯣ, ꯑꯩꯈꯣꯏ ꯁꯥꯏꯗ ꯆꯪꯉꯛꯑꯕ ꯃꯇꯨꯡ ꯑꯣꯔ ꯁꯥꯏꯒꯤ ꯃꯃꯥꯡꯒꯤ ꯄꯨꯟꯁꯤꯁꯤꯗ ꯑꯩꯈꯣꯏ ꯕꯕꯥꯒꯤ ꯒꯥꯏꯗꯦꯟꯁꯁꯤ ꯅꯠꯇꯕ ꯑꯇꯣꯞꯄ ꯑꯩꯈꯣꯏꯒꯤ ꯀꯣꯆꯁꯤꯡꯒꯤ ꯃꯈꯥꯗ ꯁꯥꯟꯅꯕꯤꯔꯛꯄ ꯃꯇꯝꯗ ꯀꯔꯝ ꯀꯔꯝꯕ ꯀꯣꯆꯁꯤꯡꯒꯤ ꯃꯈꯥꯗꯗꯤ ꯁꯥꯟꯅꯕꯤꯔꯛꯏ? ꯀꯣꯆ ꯑꯇꯣꯞꯄꯗꯤ ꯑꯩ ꯁꯥꯟꯅꯖꯔꯛꯇꯦꯕꯀꯣ, ꯕꯕꯥꯒꯤ ꯉꯥꯛꯇ ꯇꯧꯔꯛꯄꯅꯤꯅ ꯑꯗꯨꯝ ꯇꯧꯕꯅꯤ꯫ ꯑꯩꯈꯣꯏ ꯁꯥꯏꯗ ꯂꯩꯔꯕ ꯃꯇꯝꯗꯁꯨ ꯕꯕꯥꯒꯤ ꯁꯥꯏꯒꯤ ꯃꯈꯥꯗ ꯕꯕꯥꯒꯤ ꯃꯈꯥꯗ ꯇꯧꯕ꯫ ꯌꯥꯝ ꯅꯨꯡꯉꯥꯏꯖꯩ꯫ ꯃꯈꯥ ꯇꯥꯔꯛꯄꯗ ꯂꯥꯛꯆꯅꯤꯡꯉꯤꯁꯤ ꯑꯩꯈꯣꯏꯒꯤ ꯍꯧꯖꯤꯛ ꯐꯥꯎꯕꯗ ꯆꯪꯁꯜꯂꯛꯏꯕ ꯑꯩꯈꯣꯏ ꯕꯦꯗꯃꯤꯟꯇꯟꯒꯤ ꯑꯩꯈꯣꯏ ꯖꯔꯅꯤꯁꯤꯗ ꯍꯥꯏꯇꯥꯔꯦ, ꯊꯦꯡꯅꯔꯛꯈꯤꯕ ꯆꯦꯂꯦꯟꯖꯦꯁꯁꯤꯡ, ꯀꯔꯤ ꯀꯔꯤ ꯈꯨꯗꯣꯡꯆꯥꯗꯕꯁꯤꯡ ꯊꯦꯡꯅꯔꯛꯈꯤꯒꯦ ꯍꯥꯏꯕꯗꯨꯒꯤ ꯃꯇꯥꯡꯗ ꯈꯤꯇꯪ ꯍꯥꯏꯕꯤꯌꯨ꯫ ꯈꯨꯗꯣꯡꯆꯥꯗꯕ ꯍꯥꯏꯕꯁꯦ, ꯃꯅꯤꯄꯨꯔꯗ ꯂꯩꯕꯗꯨꯗꯤ ꯌꯥꯝ ꯋꯥꯏ ꯍꯥꯏꯇꯥꯔꯦ꯫ ꯁꯥꯟꯅꯕ ꯆꯠꯄꯅꯤ ꯈꯪꯗꯦ, ꯆꯠꯊꯣꯛ ꯆꯠꯁꯤꯟꯅꯤ ꯈꯪꯗꯦ ꯂꯩꯗꯅꯀꯣ, ꯑꯗꯒꯤ ꯊꯦꯡꯕꯤꯅꯤꯡꯉꯥꯏ ꯂꯩꯇꯕ, ꯄꯤꯛꯏꯕꯅꯤꯅ ꯑꯩꯁꯨ ꯑꯗꯨꯝ, ꯑꯗꯒꯤ ꯕꯕꯥꯁꯨ ꯊꯕꯛ ꯆꯤꯟꯕ ꯈꯣꯠꯄ, ꯑꯗꯒꯤ ꯃꯁꯥ ꯉꯝꯗꯕ ꯈꯣꯠꯄ ꯑꯗꯨꯝ ꯌꯥꯎꯋꯦ꯫ ꯑꯗꯩ ꯌꯥꯝ ꯌꯥꯝ ꯋꯥꯕ ꯍꯥꯏꯇꯥꯔꯦ ꯃꯅꯤꯄꯨꯔꯗ ꯂꯩꯕꯅꯤꯅꯀꯣ꯫ ꯑꯗꯨꯅꯤ ꯕꯕꯥꯅ ꯁꯤꯗ ꯂꯩꯔꯝꯃꯒ ꯍꯣꯠꯅꯕꯤꯕ ꯑꯩꯉꯣꯟꯗ꯫ ꯑꯗꯨꯒ ꯉꯁꯥꯏꯒꯤ ꯀꯦꯜꯚꯤꯟꯅ ꯉꯁꯥꯏꯒꯤ ꯕꯦꯗꯃꯤꯟꯇꯟ ꯍꯥꯏꯔꯤꯕ ꯃꯁꯥꯟꯅ ꯑꯁꯤꯗ ꯆꯪꯉꯛꯄ ꯃꯇꯝꯁꯤꯗ ꯍꯥꯏꯇꯥꯔꯦ, ꯏꯁꯥꯒꯤ ꯆꯍꯤ ꯀꯌꯥꯃꯨꯛ ꯑꯗꯨꯋꯥꯏꯗꯒꯤꯗꯤ ꯆꯪꯕꯤꯔꯛꯏ? ꯆꯍꯤ 8 ꯈꯔ ꯍꯦꯜꯂꯛꯄꯗꯒꯤ ꯍꯧꯈꯤꯕꯅꯤ꯫ ꯑꯗꯣ ꯕꯕꯥꯗꯤ ꯑꯩꯈꯣꯏꯒꯤ ꯉꯁꯥꯏꯒꯤ ꯃꯃꯥꯡꯊꯛꯇꯒꯤ ꯍꯧꯅ ꯑꯩꯈꯣꯏꯒꯤ ꯕꯦꯗꯃꯤꯟꯇꯟ ꯁꯥꯟꯅꯗꯅ ꯂꯥꯛꯑꯕꯅꯦ꯫ ꯑꯗꯣ ꯕꯕꯥꯅ ꯀꯦꯜꯚꯤꯟꯁꯤ ꯑꯩꯈꯣꯏꯒꯤ ꯀꯩꯅꯣꯁꯤꯗ, ꯕꯦꯗꯃꯤꯟꯇꯟ ꯍꯥꯏꯔꯤꯕ ꯃꯁꯥꯟꯅ ꯑꯁꯤꯗ ꯄꯨꯁꯟꯒꯦꯅ ꯈꯜꯂꯛꯏꯁꯤ, ꯀꯔꯤꯒꯨꯝꯕ ꯈꯔꯗꯤ ꯃꯁꯤ ꯕꯦꯗꯃꯤꯟꯇꯟ ꯁꯥꯟꯅꯕ ꯌꯥꯒꯅꯤ ꯍꯥꯏꯕꯒꯤ ꯃꯥꯒꯤ ꯑꯣꯏꯊꯣꯛꯄ ꯌꯥꯕꯒꯤ ꯑꯩꯈꯣꯏꯒꯤ ꯀꯦꯂꯤꯕꯔ ꯍꯥꯏꯇꯥꯔꯦ, ꯃꯥꯒꯤ ꯄꯣꯇꯦꯟꯁꯤꯌꯦꯜꯗꯣ ꯁꯣꯏꯗꯅꯃꯛꯀꯤ ꯎꯕꯤꯔꯝꯒꯅꯤ꯫ ꯀꯔꯤ ꯀꯔꯤ ꯎꯕꯗꯒꯤꯅꯦꯅ ꯈꯟꯕꯤ ꯃꯁꯤ? ꯑꯩꯅ ꯈꯟꯕꯗ ꯁꯨꯝ ꯕꯕꯥꯅ ꯁꯥꯟꯅꯕꯒꯤ ꯃꯇꯥꯡ ꯋꯥꯔꯤ ꯂꯤꯕꯅꯤ ꯈꯪꯗꯦꯀꯣ, ꯌꯨꯝꯗ ꯂꯥꯛꯄꯗ, ꯑꯗꯨꯗ ꯑꯩꯅ ꯁꯨꯝ ꯄꯥꯝꯕ ꯎꯕ, ꯑꯗꯒꯤ ꯌꯦꯡꯅꯤꯡꯕ ꯈꯣꯠꯅꯤꯡꯕ, ꯑꯗꯒꯤ ꯕꯕꯥꯅ ꯁꯥꯟꯅꯔꯤꯕ ꯔꯦꯀꯦꯠ ꯄꯥꯏꯕꯅꯤ ꯈꯪꯗꯦꯀꯣ, ꯑꯗꯨꯝ ꯁꯨꯝ ꯑꯗꯨ ꯎꯕꯗꯒꯤ ꯕꯕꯥꯅ ꯁꯥꯟꯅꯍꯟꯅꯤꯡꯉꯛꯄ ꯃꯥꯜꯂꯦ ꯑꯩꯁꯦ ꯑꯗꯨꯝ꯫ ꯑꯗꯨꯒ ꯉꯁꯥꯏꯒꯤ ꯕꯕꯥꯅ ꯄꯨꯁꯟꯕꯤꯔꯕ ꯃꯇꯨꯡꯁꯤꯗ ꯑꯩꯈꯣꯏꯒꯤ ꯆꯪꯁꯤꯜꯂꯛꯄ ꯑꯩꯈꯣꯏꯒꯤ ꯕꯦꯗꯃꯤꯟꯇꯟꯒꯤ ꯀꯩꯅꯣꯁꯤꯗ ꯑꯩꯈꯣꯏꯒꯤ ꯑꯍꯥꯟꯕ ꯊꯦꯡꯅꯈꯤꯕ ꯃꯦꯠꯆ ꯍꯥꯏꯇꯥꯔꯦ, ꯑꯍꯥꯟꯕꯁꯤ ꯀꯔꯥꯏꯋꯥꯏꯗ ꯀꯃꯥꯏꯅ ꯊꯦꯡꯅꯈꯤ, ꯑꯗꯨꯒ ꯃꯁꯤꯒꯤ ꯃꯦꯠꯆꯁꯤ ꯁꯥꯟꯅꯈꯤꯕꯗ ꯀꯔꯤ ꯀꯔꯤ ꯑꯍꯦꯟꯕ ꯑꯦꯛꯁꯄꯤꯔꯤꯌꯦꯟꯁ ꯐꯪꯕꯤꯈꯤ ꯍꯥꯏꯕꯁꯤ ꯃꯇꯥꯡ ꯈꯤꯇꯪ꯫ ꯑꯩꯒꯤ ꯇꯣꯔꯅꯥꯃꯦꯟ ꯑꯣꯏꯒꯗ꯭ꯔꯥ? ꯑꯍꯥꯟꯕ ꯇꯣꯔꯅꯥꯃꯦꯟ꯫ ꯍꯧꯖꯤꯛꯀꯤ ꯕꯕꯥꯅ ꯑꯍꯥꯟꯕ ꯀꯣꯆꯤꯡ ꯍꯧꯈꯤꯕ ꯀ꯭ꯋꯥꯀꯩꯊꯦꯜꯗ ꯏꯝꯐꯥꯜ ꯋꯦꯁ ꯇꯣꯔꯅꯥꯃꯦꯟ ꯑꯍꯥꯟꯕ ꯍꯧꯈꯤꯕ꯫ ꯑꯗꯨꯗ ꯑꯩꯁꯦ ꯑꯗꯨꯝ ꯑꯣꯡꯂꯤ 1 ꯃꯟꯇꯪ ꯁꯥꯟꯅꯕ ꯍꯧꯕꯗ ꯉꯥꯏꯔꯤꯕ꯫ ꯑꯗꯨꯗ ꯑꯗꯨꯝ ꯇꯣꯔꯅꯥꯃꯦꯟ ꯕꯕꯥꯅ ꯑꯦꯛꯁꯄꯤꯔꯤꯌꯦꯟꯁ ꯑꯣꯏꯅ ꯊꯣꯛꯆꯜꯂꯣꯅ ꯁꯤꯡꯒꯜꯁ, ꯕꯣꯏ ꯁꯤꯡꯒꯜꯁ 13ꯗ ꯊꯣꯛꯄ꯫ ꯑꯗꯨꯝ ꯐꯥꯔꯁ ꯔꯥꯎꯟꯗꯕꯨꯗꯤ ꯂꯩꯍꯧꯔꯦ, ꯑꯩꯁꯦ ꯀꯟꯅ ꯍꯩꯕꯗꯤ ꯑꯣꯏꯗꯦ, ꯑꯗꯨꯒ ꯑꯗꯨꯝ ꯐꯥꯏꯠ ꯇꯧꯔ ꯁꯥꯟꯅꯒꯦ ꯍꯥꯏꯇꯥꯔꯦ꯫ ꯑꯗꯣ ꯑꯗꯨꯃꯥꯏꯅ ꯇꯧꯕꯖꯥꯠꯅꯤ꯫ ꯑꯗꯨꯒ ꯉꯁꯥꯏꯒꯤ ꯃꯗꯨꯗꯒꯤ ꯑꯩꯈꯣꯏꯒꯤ ꯐꯥꯔꯁ ꯔꯥꯎꯟꯗ ꯂꯩꯍꯧ ꯇꯥꯔꯒꯁꯨ ꯑꯩꯈꯣꯏꯒꯤ ꯑꯦꯛꯁꯄꯤꯔꯤꯌꯦꯟꯁ ꯑꯣꯏꯅ, ꯕꯕꯥꯅꯁꯨ ꯍꯧꯖꯤꯛ ꯇꯥꯛꯄꯤꯔꯤ, ꯑꯦꯛꯁꯄꯤꯔꯤꯌꯦꯟꯁ ꯑꯣꯏꯅ ꯊꯣꯛꯀꯗꯕꯅꯦꯅ ꯊꯣꯛꯈꯤꯕꯁꯤꯗ ꯑꯩꯈꯣꯏꯒꯤ ꯑꯍꯦꯟꯕ ꯃꯈꯥ ꯇꯥꯔꯛꯄ ꯂꯥꯛꯀꯗꯧꯔꯤꯕ ꯃꯦꯠꯆꯁꯤꯡꯗ ꯀꯔꯝꯍꯥꯏꯅ ꯊꯦꯡꯅꯒꯅꯤ ꯍꯥꯏꯕꯒꯤ ꯇꯦꯛꯇꯤꯛꯁ ꯑꯗꯒꯤ ꯑꯗꯨꯒꯤ ꯑꯩꯈꯣꯏꯒꯤ ꯋꯥꯈꯜꯂꯣꯟ ꯍꯥꯏꯇꯥꯔꯦ, ꯃꯁꯤꯒꯤꯁꯤꯡꯁꯤꯗꯤ ꯀꯔꯝ ꯀꯔꯝꯕ ꯐꯪꯕꯤꯍꯧꯏ? ꯃꯁꯤꯁꯦ ꯑꯗꯨꯝ ꯕꯕꯥꯅ ꯇꯥꯛꯄꯤꯔꯦ ꯍꯥꯏꯇꯥꯔꯦ, ꯍꯥꯏꯗꯤ ꯁꯨꯃꯥꯏ ꯁꯨꯃꯥꯏꯅ ꯇꯧꯒꯗꯕꯅꯤ, ꯇꯣꯔꯅꯥꯃꯦꯟ ꯍꯧꯖꯤꯛꯀꯤ ꯂꯣꯏꯔꯁꯦ ꯃꯇꯨꯡꯗ ꯑꯗꯨꯝ ꯐꯖꯅ, ꯍꯥꯏꯗꯤ ꯇꯣꯔꯅꯥꯃꯦꯟꯁꯦ ꯕꯕꯥꯅ ꯑꯗꯨꯗꯒꯤ ꯑꯗꯨꯝ ꯂꯦꯞꯇꯅ ꯌꯥꯎꯍꯜꯂꯦ ꯍꯥꯏꯇꯥꯔꯦ, ꯑꯦꯛꯁꯄꯤꯔꯤꯌꯦꯟꯁꯁꯦ ꯐꯪꯅꯕ ꯑꯗꯨꯝ꯫ ꯃꯁꯤꯒꯤ ꯃꯇꯨꯡꯗ ꯇꯣꯔꯅꯥꯃꯦꯟꯁꯤ ꯀꯌꯥꯃꯨꯛꯇꯤ ꯌꯥꯎꯕꯤꯔꯦ? ꯇꯣꯔꯅꯥꯃꯦꯟꯁꯦ ꯑꯗꯨꯗꯤ ꯍꯦꯛ ꯂꯣꯏꯕꯒ ꯑꯗꯨꯝ 2013ꯗ ꯑꯗꯨꯝ ꯑꯣꯜ ꯏꯟꯗꯤꯌꯥ ꯔꯦꯡꯀꯤꯡ ꯑꯗꯨꯝ ꯌꯥꯎꯕ ꯍꯧꯔꯦ ꯒꯨꯍꯥꯇꯤꯗ꯫ ꯑꯗꯨꯗꯒꯤ ꯑꯗꯨꯝ ꯇꯣꯔꯅꯥꯃꯦꯟꯁꯦ ꯑꯗꯨꯝ 1 ꯌꯔꯗ 4 ꯇꯨ 5 ꯇꯣꯔꯅꯥꯃꯦꯟꯁ ꯑꯗꯨꯝ ꯌꯥꯎꯋꯦ꯫ ꯍꯧꯖꯤꯛꯀꯤ ꯇꯥꯛꯄꯤꯈꯤꯕ ꯑꯣꯜ ꯏꯟꯗꯤꯌꯥ ꯔꯦꯡꯀꯤꯡꯒꯤ ꯃꯇꯥꯡꯁꯤꯗ ꯂꯥꯛꯆꯔꯒꯀꯣ, ꯑꯩꯈꯣꯏ ꯑꯣꯜ ꯏꯟꯗꯤꯌꯥ ꯔꯦꯡꯀꯤꯡꯒꯤ ꯊꯦꯡꯅꯈꯤꯕ, ꯑꯩꯈꯣꯏꯒꯤ ꯁꯤꯒꯤ ꯇꯣꯔꯅꯥꯃꯦꯟ ꯌꯥꯎꯈꯤꯕꯒꯤ ꯊꯦꯡꯅꯈꯤꯕ ꯑꯦꯛꯁꯄꯤꯔꯤꯌꯦꯟꯁꯁꯤꯒꯤ ꯃꯇꯥꯡꯗ ꯈꯤꯇꯪ ꯍꯥꯏꯕꯤꯌꯨ꯫ ꯑꯣꯜ ꯏꯟꯗꯤꯌꯥ ꯔꯦꯡꯀꯤꯡꯁꯤꯒꯤ ꯒꯨꯍꯥꯇꯤꯒꯤꯁꯤꯅ ꯑꯩꯒꯤ ꯑꯍꯥꯟꯕ ꯇꯣꯔꯅꯥꯃꯦꯟ ꯅꯦꯁꯅꯦꯜꯒꯤ ꯑꯣꯏꯗꯣꯏꯅꯦꯕ꯫ ꯁꯤꯗ ꯑꯩ ꯕꯣꯏ ꯁꯤꯡꯒꯜꯁꯇ ꯀ꯭ꯋꯥꯂꯤꯐꯥꯏꯡ ꯔꯥꯎꯟꯗ ꯁꯥꯟꯅꯕꯅꯦ, ꯑꯟꯗꯔ 13ꯗꯀꯣ꯫ ꯕꯣꯏ ꯁꯤꯡꯒꯜꯁꯇ ꯑꯩ ꯑꯗꯨꯕꯨꯗꯤ ꯑꯗꯨꯝ ꯐꯥꯔꯁ ꯔꯥꯎꯟꯗ ꯂꯩꯍꯧꯋꯦ, ꯑꯗꯣ ꯇꯥꯔꯤꯕ ꯑꯣꯄꯣꯅꯦꯟꯗꯨꯗꯤ ꯃꯣꯏꯒꯤ ꯍꯥꯟꯅ ꯔꯦꯡꯛ ꯂꯩꯕ ꯑꯣꯏꯕ, ꯌꯥꯝ ꯋꯥꯡ ꯆꯥꯎꯋꯦ, ꯑꯩ ꯑꯗꯨꯝ ꯁꯥꯟꯅꯕ ꯉꯝꯈꯤꯗꯅ ꯑꯗꯨꯝ ꯐꯥꯔꯁ ꯔꯥꯎꯟꯗ ꯂꯩꯍꯧꯋꯦ꯫ ꯑꯗꯣ ꯗꯕꯜꯁ, ꯕꯣꯏꯁ ꯑꯟꯗꯔ 13 ꯗꯕꯜꯁꯇꯗꯤ ꯑꯩ ꯀ꯭ꯋꯥꯂꯤꯐꯥꯏꯠ ꯑꯣꯏꯗꯨꯅ ꯃꯦꯟ ꯔꯥꯎꯟ ꯆꯪꯈꯤ, ꯑꯗꯨꯒ ꯁꯦꯀꯦꯟ ꯔꯥꯎꯟꯗ ꯑꯣꯜ ꯏꯟꯗꯤꯌꯥꯒꯤ ꯔꯦꯡꯛ ꯅꯝꯕꯔ 2ꯒ ꯇꯥꯈꯤ꯫ ꯑꯗꯨꯗꯤ ꯑꯃꯨꯛ ꯐꯥꯏꯠ ꯇꯧꯔ ꯐꯖꯅ 2 ꯄꯣꯏꯟꯠꯁꯃꯨꯛ ꯈꯦꯠꯅꯔꯒ ꯂꯩꯍꯧꯕ ꯍꯥꯏꯇꯥꯔꯦ꯫ ꯑꯗꯣ ꯉꯁꯥꯏꯒꯤ ꯃꯃꯥꯡꯗ ꯁꯥꯟꯅꯔꯛꯏꯁꯤꯅ ꯑꯩꯈꯣꯏ ꯁ꯭ꯇꯦꯠ ꯂꯦꯚꯦꯜꯗ ꯑꯣꯔ ꯗꯤꯁꯇ꯭ꯔꯤꯛ ꯂꯦꯚꯦꯜꯗ ꯑꯩꯈꯣꯏ ꯑꯄꯤꯛꯄ ꯇꯣꯔꯅꯥꯃꯦꯟꯁꯤꯡꯁꯤ ꯁꯥꯟꯅꯔꯀꯥꯟꯗ ꯅꯦꯁꯅꯦꯜ ꯂꯦꯚꯦꯜꯒꯤ ꯑꯣꯏꯕ ꯑꯩꯈꯣꯏ ꯑꯍꯥꯟꯕ ꯊꯣꯔꯛꯄꯁꯤꯗꯗꯤ ꯀꯔꯤ ꯀꯔꯤ ꯑꯍꯣꯡꯕꯁꯤꯡꯗꯤ ꯑꯩꯈꯣꯏꯒꯤ ꯁ꯭ꯇꯦꯠꯇ ꯁꯥꯟꯅꯔꯤꯁꯤꯒ ꯅꯦꯁꯅꯦꯜꯒꯤ ꯑꯣꯏꯅ ꯁꯥꯟꯅꯔꯛꯄꯁꯦ ꯀꯔꯤ ꯀꯔꯤ ꯑꯍꯣꯡꯕꯁꯤꯡꯗꯤ ꯊꯦꯡꯅꯕꯤ? ꯑꯍꯣꯡꯕ ꯍꯥꯏꯁꯦ ꯃꯤꯗ ꯂꯩꯔꯦ꯫ ꯑꯗꯨꯝ ꯃꯤꯁꯤ ꯑꯗꯨꯝ ꯑꯍꯥꯟꯕ ꯎꯕꯗ ꯑꯗꯨꯝ ꯑꯩ ꯑꯗꯨꯝ ꯁꯥꯟꯅꯕ ꯊꯛꯀꯠꯄ, ꯑꯗꯒꯤ ꯁꯥꯟꯅꯕ ꯉꯝꯗꯕ, ꯋꯥꯡ ꯆꯥꯎꯕ ꯃꯣꯏꯗ ꯎꯕꯁꯤꯗꯀꯣ ꯁꯥꯟꯅꯕ ꯉꯝꯗꯕ ꯊꯛꯀꯠꯄꯁꯦ ꯌꯥꯝ ꯇꯧꯈꯤꯌꯦ꯫ ꯑꯗꯨꯗ ꯑꯗꯨꯝ ꯕꯕꯥꯅ ꯑꯗꯨꯝ "ꯁꯥꯟꯅꯁꯜꯂꯣ, ꯀꯩꯁꯨ ꯇꯧꯔꯣꯏ" ꯍꯥꯏꯕꯗ ꯑꯗꯨꯝ ꯑꯩꯁꯨ ꯑꯗꯨꯝ ꯁꯥꯟꯅꯈꯤ ꯍꯥꯏꯇꯥꯔꯦ꯫ ꯑꯗꯨ ꯁꯤꯅꯤ꯫ ꯃꯁꯤꯒꯤ ꯃꯇꯨꯡꯗꯗꯤ ꯑꯩꯈꯣꯏꯒꯤ ꯅꯦꯁꯅꯦꯜꯁꯦ ꯁꯨꯝ ꯁꯥꯟꯅꯕꯒꯤ ꯑꯦꯛꯁꯄꯤꯔꯤꯌꯦꯟꯁꯁꯦ ꯂꯥꯛꯑꯕ ꯃꯇꯨꯡꯁꯤꯗꯗꯤ ꯑꯩꯈꯣꯏꯒꯤ ꯃꯁꯤꯒꯤ ꯊꯛꯀꯠꯄ ꯑꯣꯔ ꯃꯌꯥꯝꯁꯤ ꯎꯕꯗ ꯑꯩꯈꯣꯏꯒꯤ ꯀꯤꯕ ꯃꯤꯄꯥꯏꯕ ꯄꯣꯛꯄꯁꯦ ꯀꯔꯝ ꯀꯥꯟꯗꯗꯤ ꯀꯃꯥꯏꯅ, ꯀꯔꯝ ꯀꯥꯟꯗꯗꯤ ꯐꯔꯛꯀꯦ, ꯑꯗꯨꯒ ꯃꯁꯤ ꯀꯃꯥꯏꯅ ꯑꯣꯚꯔꯀꯝ ꯇꯧꯈꯤ ꯍꯥꯏꯕ? ꯃꯁꯤꯒꯤꯁꯦ ꯐꯅꯌꯥꯝ ꯀꯨꯏꯅ ꯑꯩ ꯆꯍꯤ ꯑꯕꯥꯎꯠ 4 ꯌꯔꯁꯃꯨꯛ ꯑꯩ ꯉꯝꯈꯤꯗꯦꯕ꯫ ꯅꯦꯁꯅꯦꯜ ꯑꯗꯨꯝ ꯆꯍꯤ ꯑꯃꯗ ꯑꯗꯨꯝ 4 ꯇꯨ 5 ꯇꯣꯔꯅꯥꯃꯦꯟ ꯁꯥꯟꯅꯕꯁꯦ ꯑꯗꯨꯝ ꯑꯝꯇ ꯉꯝꯗꯦꯕ ꯇꯣꯔꯅꯥꯃꯦꯟꯁꯦ꯫ ꯍꯣꯏ, ꯃꯔꯛ ꯃꯔꯛꯇ ꯉꯝꯕꯁꯨ ꯌꯥꯎꯋꯦ, ꯑꯗꯣ ꯄꯨꯔꯥ ꯑꯣꯐꯤꯁꯤꯌꯦꯜꯂꯤ ꯑꯣꯏꯕꯗꯤ ꯑꯗꯨꯝ 4 ꯌꯔꯁꯃꯨꯛ ꯆꯪꯈꯤ ꯍꯥꯏꯇꯥꯔꯦ꯫ 4 ꯌꯔꯁꯃꯨꯛꯁꯤꯗ ꯑꯩꯈꯣꯏꯒꯤ ꯀꯔꯝ ꯀꯔꯝꯕ ꯇꯦꯛꯇꯤꯛꯁꯤꯡꯗꯤ ꯁꯤꯖꯤꯟꯅꯕꯤꯒꯦ ꯑꯩꯈꯣꯏꯒꯤ ꯇꯦꯛꯇꯤꯛꯁꯦ ꯑꯣꯚꯔꯀꯝ ꯑꯗꯨꯝ ꯇꯧꯅꯕ ꯍꯣꯠꯅꯕꯁꯤꯗ? ꯇꯣꯔꯅꯥꯃꯦꯟꯁꯦ ꯇꯣꯏꯅ ꯌꯥꯎꯋꯦꯕ ꯑꯗꯨꯝ꯫ ꯑꯗꯒꯤ ꯄꯣꯔꯅꯤ ꯑꯗꯨꯝ ꯀꯞꯄꯅꯤ ꯈꯪꯗꯦꯀꯣ, ꯑꯗꯨꯝ ꯁꯨꯃꯥꯏꯅ ꯋꯥꯈꯜꯁꯦ ꯑꯗꯨꯝ ꯈꯜꯂꯒ ꯑꯗꯨꯝꯀꯣ, ꯃꯊꯪ ꯇꯣꯔꯅꯥꯃꯦꯟꯗ ꯁꯨꯃꯥꯏꯅ ꯀꯟꯅ ꯍꯣꯠꯅꯒꯦ ꯈꯣꯠꯅꯒꯦ ꯍꯥꯏꯔꯒ ꯑꯗꯨꯝ ꯏꯁꯥꯇꯣꯝꯇ ꯑꯗꯨꯝ ꯃꯣꯇꯤꯚꯦꯠ ꯇꯧꯖꯔꯒ ꯑꯗꯨꯝ ꯉꯝꯖꯒꯦ ꯍꯥꯏꯇꯥꯔꯦ ꯁꯤꯒꯤ ꯐꯤꯌꯔꯁꯦ꯫ ꯁꯦꯜꯐ ꯃꯣꯇꯤꯚꯦꯁꯟ ꯑꯣꯏꯅ ꯊꯣꯛꯈꯤꯕ, ꯁꯦꯜꯐ ꯉꯁꯥꯏꯒꯤ ꯃꯣꯇꯤꯚꯦꯁꯟ ꯑꯣꯏꯅ ꯊꯣꯛꯈꯤꯕ꯫ ꯃꯥꯏ ꯄꯥꯛꯇ꯭ꯔꯒꯁꯨ ꯃꯊꯪꯗꯗꯤ ꯁꯣꯏꯗꯅꯃꯛꯀꯤ ꯄꯥꯛꯀꯦ ꯍꯥꯏꯕꯒꯤ ꯌꯥꯝ ꯐꯖꯕ ꯋꯥꯈꯜꯂꯣꯟꯅꯤ꯫ ꯑꯗꯨꯒ ꯃꯈꯥ ꯇꯥꯕꯗ ꯑꯃꯨꯛ ꯂꯥꯛꯆꯅꯤꯡꯉꯤꯁꯤ ꯉꯁꯥꯏꯒꯤ ꯅꯦꯁꯅꯦꯜ ꯂꯦꯚꯦꯜ ꯁꯥꯟꯅꯔꯛꯄꯁꯤꯗ ꯂꯥꯛꯆꯒꯦ꯫ ꯅꯦꯁꯅꯦꯜ ꯂꯦꯚꯦꯜꯁꯤꯗ ꯍꯧꯖꯤꯛ ꯐꯥꯎꯕꯗ ꯀꯔꯝ ꯀꯔꯝꯕ ꯂꯝꯗ ꯀꯔꯝ ꯀꯔꯝꯕ ꯆꯦꯝꯄꯤꯌꯟꯁꯤꯞꯁꯤꯡ ꯁꯥꯟꯅꯕꯤꯔꯨꯔꯦ? ꯅꯦꯁꯅꯦꯜ ꯂꯦꯚꯦꯜꯁꯤ ꯌꯥꯝꯗꯤ ꯌꯥꯝꯃꯦ ꯑꯩꯅ ꯁꯥꯟꯅꯔꯛꯏꯁꯦ, ꯃꯁꯤꯡ ꯊꯤꯉꯝꯗ꯭ꯔꯦ꯫ ꯑꯗꯨꯝ ꯑꯣꯜ ꯏꯟꯗꯤꯌꯥ ꯁꯨꯔꯦ ꯍꯥꯏꯇꯥꯔꯦ꯫ ꯃꯐꯝ ꯑꯌꯥꯝꯕ ꯂꯣꯏꯅꯃꯛ ꯃꯐꯝ ꯁꯥꯟꯅꯔꯦꯕ꯫ ꯂꯣꯏ ꯁꯨꯔꯦ ꯃꯁꯤꯗꯗꯤ ꯑꯣꯜ ꯏꯟꯗꯤꯌꯥꯒꯤꯁꯤꯗ꯫ ꯑꯩꯈꯣꯏ ꯉꯁꯥꯏ ꯃꯃꯥꯡꯗꯗꯤ ꯄꯟꯖꯈ꯭ꯔꯦ, ꯑꯩꯈꯣꯏ ꯔꯦꯡꯛꯀꯤ, ꯑꯗꯨꯒ ꯃꯁꯤꯗ ꯂꯧꯔꯛꯈꯤꯕ ꯑꯩꯈꯣꯏꯒꯤ ꯀꯩꯅꯣꯁꯤꯡ ꯍꯥꯏꯇꯥꯔꯦ, ꯃꯦꯗꯜꯁꯤꯡ, ꯀꯔꯝ ꯀꯔꯝꯕ ꯃꯦꯗꯜꯁꯤꯡ, ꯀꯔꯝ ꯀꯔꯝꯕ ꯑꯩꯈꯣꯏꯒꯤ ꯔꯦꯡꯛꯁꯤꯡ ꯂꯧꯕꯤꯔꯛꯈꯤꯕ, ꯃꯁꯤꯒꯤ ꯃꯇꯥꯡꯗ ꯈꯤꯇꯪ ꯍꯥꯏꯕꯤꯌꯨ, ꯅꯦꯁꯅꯦꯜꯒꯤ ꯑꯣꯏꯅ꯫ ꯅꯦꯁꯅꯦꯜꯒꯤ ꯍꯧꯖꯤꯛꯀꯤ ꯉꯁꯥꯏ ꯄꯟꯈ꯭ꯔꯦ, ꯀꯩꯅꯣꯒꯤ ꯑꯩꯒꯤ ꯔꯦꯡꯛ ꯁꯤꯡꯒꯜꯁ ꯂꯩꯕ ꯈꯣꯠꯄ ꯄꯟꯈꯤꯕ ꯃꯌꯥꯝꯗꯣ꯫ ꯀꯩꯅꯣ, ꯁꯤꯡꯒꯜꯁꯀꯤꯗ ꯔꯦꯡꯛ ꯑꯩ ꯑꯟꯗꯔ 15ꯒꯤꯗ ꯔꯦꯡꯛ 26 ꯁꯨꯃꯥꯏꯅ ꯑꯩꯒꯤ ꯂꯥꯛꯈꯤꯕ ꯃꯥꯜꯂꯦ꯫ ꯗꯕꯜꯁꯀꯤꯗꯗꯤ 1 ꯂꯥꯛꯈ꯭ꯔꯦꯀꯣ꯫ ꯑꯗꯨ ꯀꯔꯝꯕ ꯆꯍꯤꯗ ꯑꯣꯏꯒꯗꯣꯏꯅꯣ? ꯁꯤꯡꯒꯜꯁꯀꯤꯗ 2018 ꯑꯣꯏꯒꯗ꯭ꯔꯥ? ꯑꯩꯁꯦ ꯍꯥꯏꯐꯦꯠ ꯅꯤꯡꯁꯤꯡꯕ ꯉꯝꯗ꯭ꯔꯦ, ꯑꯩꯁꯦ ꯀꯨꯏꯔꯕꯅꯤꯅ꯫ ꯑꯗꯣ ꯍꯟꯗꯛ ꯗꯕꯜꯁꯀꯤꯗꯤ 2019 ꯇꯨ 20 ꯍꯥꯏꯒꯗ꯭ꯔꯥ, ꯑꯁꯤꯗ ꯂꯥꯛꯈꯤꯕꯅꯦ ꯑꯩ 1ꯁꯦ꯫ ꯑꯗꯒꯤ ꯑꯇꯩ ꯃꯈꯥ ꯇꯥꯕꯗꯤ under 17 mix doubles, under 17 doubles, ꯑꯗꯨꯝ ꯔꯦꯡꯛ 20 ꯁ꯭ꯋꯥꯏꯗ ꯑꯗꯨꯝ ꯂꯥꯛꯈꯤꯕ ꯍꯥꯏꯇꯥꯔꯦ꯫ ꯏꯁꯥꯒꯤ ꯑꯣꯏꯅ 2018 ꯇꯨ 19 ꯁ꯭ꯋꯥꯏꯗ꯫ ꯏꯁꯥꯒꯤ ꯑꯣꯏꯅ ꯄ꯭ꯔꯤꯐꯔꯦꯟꯁꯁꯤꯗꯤ ꯑꯩꯈꯣꯏꯒꯤ ꯃꯤꯛꯁ, ꯑꯩꯈꯣꯏꯒꯤ ꯕꯦꯗꯃꯤꯟꯇꯟ ꯃꯁꯥꯟꯅ ꯑꯁꯤꯗ ꯂꯩꯔꯤꯁꯦ ꯁꯤꯡꯒꯜꯅꯦ, ꯗꯕꯜꯅꯦ, ꯑꯗꯨꯒ ꯃꯤꯛꯁꯅꯦ ꯂꯩꯔꯤꯁꯦ꯫ ꯑꯗꯣ ꯑꯍꯨꯝꯁꯤꯒꯤ ꯃꯅꯨꯡꯗ ꯍꯦꯟꯅ ꯏꯁꯥꯅ ꯍꯦꯟꯅ ꯍꯩꯅꯖꯕꯁꯦ ꯀꯔꯝꯕꯅꯗꯤ ꯍꯦꯟꯅ ꯍꯩꯅꯩ? ꯍꯩꯅꯖꯕꯁꯦ ꯁꯤꯡꯒꯜꯁꯅ ꯍꯩꯅꯖꯩ꯫ ꯁꯤꯡꯒꯜꯁꯅ ꯑꯩ ꯏꯁꯥꯅ ꯏꯅꯤꯡꯇꯝꯅ ꯇꯧꯖꯕꯗꯨꯅ ꯍꯩꯅꯖꯩꯅ ꯇꯥꯛꯄꯤꯕ꯫ ꯗꯕꯜꯁꯦ ꯑꯩꯁꯦ ꯌꯥꯝ ꯃꯦꯟ ꯐꯣꯀꯁ ꯂꯩꯖꯔꯝꯗꯦꯕ꯫ ꯑꯗꯨꯝ ꯁꯥꯏꯠ ꯏꯚꯦꯟꯠ ꯍꯥꯏꯒꯗ꯭ꯔꯥ, ꯑꯗꯨꯝ ꯁꯥꯟꯅꯖꯈꯤꯕ ꯏꯚꯦꯟꯠꯅꯦꯕ ꯑꯗꯨꯝ꯫ ꯑꯗꯨꯗ ꯑꯗꯨꯒꯁꯨ ꯑꯗꯨꯝ ꯕꯦꯁ, ꯑꯗꯨꯝ ꯑꯩꯒꯤ ꯄꯔꯐꯣꯔꯃꯦꯟꯁ ꯑꯗꯨꯝ ꯎꯠꯄ ꯉꯝꯈꯤꯕ, ꯑꯗꯨꯅ ꯑꯗꯨꯝ ꯕꯕꯥꯅ ꯑꯗꯨꯝ ꯁꯥꯟꯅꯧꯅ ꯑꯗꯨꯝ ꯁꯥꯟꯅꯈꯤꯕꯅꯦꯕ꯫ ꯑꯗꯨꯗ ꯑꯗꯨꯝ ꯍꯩꯅꯈ꯭ꯔꯦ ꯑꯗꯨꯝ ꯗꯕꯜꯁꯦ, ꯑꯗꯨꯕꯨ ꯁꯤꯡꯒꯜꯁꯤꯅꯗꯤ ꯄꯥꯝꯕ ꯍꯦꯜꯂꯦ꯫ ꯍꯦꯟꯅ ꯄꯥꯝꯕꯁꯤꯗꯤ ꯁꯤꯡꯒꯜꯁꯅ ꯄꯥꯝꯕ ꯍꯦꯜꯂꯦ ꯍꯥꯏꯕꯤꯕꯅꯤ꯫ ꯑꯗꯒꯤ ꯑꯃꯨꯛ ꯉꯁꯥꯏꯒꯤ ꯏꯟꯇꯔꯅꯦꯁꯅꯦꯜ ꯃꯦꯠꯆꯇ ꯑꯃꯨꯛ ꯂꯥꯛꯆꯔꯀꯥꯟꯗ, ꯏꯟꯇꯔꯅꯦꯁꯅꯦꯜ ꯃꯦꯠꯆꯀꯤ ꯑꯣꯏꯅꯗꯤ ꯀꯔꯝꯕ ꯐꯤꯕꯝꯗ ꯂꯩꯕꯤ? ꯏꯟꯇꯔꯅꯦꯁꯅꯦꯜ ꯃꯦꯠꯆꯁꯦ ꯑꯩꯒꯤ ꯑꯣꯟꯂꯤ ꯑꯃꯈꯛꯇꯪ ꯁꯥꯟꯅꯕꯗ ꯉꯥꯏꯔꯤ, ꯕꯦꯡꯀꯣꯛꯇ꯫ ꯑꯗꯨꯗꯒꯤ ꯑꯇꯣꯞꯄꯗꯤ ꯁꯥꯟꯅꯖꯗ꯭ꯔꯦ꯫ ꯕꯦꯡꯀꯣꯛꯇ ꯁꯥꯟꯅꯕꯁꯤꯗꯗꯤ ꯉꯁꯥꯏꯒꯤ ꯑꯩꯈꯣꯏꯒꯤ ꯁ꯭ꯇꯦꯠꯇ ꯁꯥꯟꯅꯔꯝꯕ, ꯗꯤꯁꯇ꯭ꯔꯤꯛ ꯂꯦꯚꯦꯜꯗ ꯁꯥꯟꯅꯔꯝꯕ, ꯁ꯭ꯇꯦꯠ ꯂꯦꯚꯦꯜꯗ ꯁꯥꯟꯅꯔꯝꯕꯗꯒꯤ ꯅꯦꯁꯅꯦꯜꯗ ꯌꯧꯔꯛꯈꯤꯕꯒꯤ ꯌꯥꯝ ꯆꯥꯎꯕ ꯑꯦꯛꯁꯄꯤꯔꯤꯌꯦꯟꯁ ꯑꯃ ꯂꯩꯈ꯭ꯔꯕ ꯃꯇꯨꯡꯁꯤꯗ, ꯍꯧꯖꯤꯛ ꯂꯥꯛꯀꯗꯣꯏꯁꯤ ꯏꯟꯇꯔꯅꯦꯁꯅꯦꯜ ꯂꯦꯚꯦꯜꯒꯤ ꯑꯗꯨꯒꯨꯝꯕ ꯌꯥꯝ ꯆꯥꯎꯕ ꯄ꯭ꯂꯦꯠꯐꯣꯔꯝ ꯑꯃꯈꯛꯅꯤ ꯂꯥꯛꯀꯗꯣꯏꯁꯦ꯫ ꯃꯁꯤꯗꯗꯤ ꯀꯔꯤ ꯀꯔꯤ ꯑꯍꯦꯟꯕ ꯑꯅꯧꯕꯁꯤꯡ ꯇꯝꯕ ꯐꯪꯕꯤꯈꯤ, ꯃꯁꯤꯗ ꯑꯦꯛꯁꯄꯤꯔꯤꯌꯦꯟꯁ ꯇꯧꯕꯤꯈꯤꯕꯁꯦ? ꯃꯁꯤꯗ ꯂꯝ ꯑꯅꯧꯕ ꯆꯠꯄꯅꯤꯅ ꯑꯩꯁꯤꯁꯨ ꯍꯩꯇꯕ ꯍꯥꯏꯇꯥꯔꯦꯀꯣ꯫ ꯑꯗꯒꯤ ꯄꯥꯈꯠꯄ ꯈꯣꯠꯄ ꯑꯗꯨꯝ ꯉꯁꯥꯏꯒꯤ ꯁ꯭ꯇꯦꯠ ꯂꯦꯚꯦꯜꯗꯒꯤ ꯅꯦꯁꯅꯦꯜ ꯂꯦꯚꯦꯜ ꯍꯣꯡꯕ ꯑꯗꯨꯃꯥꯏꯅ ꯑꯗꯨꯝ ꯆꯞ ꯃꯥꯟꯅꯅ ꯐꯤꯌꯔꯁꯦ ꯑꯗꯨꯝ ꯂꯩꯈꯤꯕ ꯍꯥꯏꯇꯥꯔꯦ ꯑꯗꯨꯝ꯫ ꯑꯗꯣ ꯃꯈꯥ ꯇꯥꯕ ꯑꯩꯈꯣꯏꯒꯤ ꯏꯟꯇꯔꯅꯦꯁꯅꯦꯜ ꯂꯦꯚꯦꯜꯒꯤ ꯑꯣꯏꯕ ꯑꯩꯈꯣꯏꯒꯤ ꯀꯩꯅꯣꯁꯤꯡ, ꯀ꯭ꯋꯥꯂꯤꯐꯥꯏꯌꯤꯡ ꯔꯥꯎꯟꯁꯤꯡ, ꯑꯗꯨꯒ ꯏꯟꯇꯔꯅꯦꯁꯅꯦꯜ ꯂꯦꯚꯦꯜꯗ ꯆꯠꯅꯕꯒꯤ ꯊꯧꯔꯥꯡꯁꯤꯡꯗꯤ ꯀꯔꯤ ꯀꯔꯤ ꯇꯧꯕ ꯂꯩꯕꯤꯒꯦ? ꯍꯧꯖꯤꯛꯀꯤ ꯏꯟꯇꯔꯅꯦꯁꯅꯦꯜ ꯑꯩꯅ ꯌꯥꯎꯔꯨꯕꯁꯤꯗꯤ ꯑꯗꯨꯝ ꯀ꯭ꯋꯥꯂꯤꯐꯥꯏꯌꯤꯡ ꯔꯥꯎꯟ ꯍꯥꯏꯕ ꯂꯩꯇ꯭ꯔꯦꯕ꯫ ꯍꯥꯏꯗꯤ ꯁꯤꯗꯤ ꯃꯣꯏꯅ ꯏꯟꯚꯥꯏꯠ ꯇꯧꯕ ꯇꯣꯔꯅꯥꯃꯦꯟꯅꯦꯕ꯫ ꯑꯗꯨꯝ ꯃꯌꯥꯝ ꯌꯥꯎꯕ ꯌꯥꯏꯑꯕ꯫ ꯑꯗꯣ ꯏꯁꯥꯒꯤ ꯔꯦꯡꯛ, ꯑꯣꯜ ꯏꯟꯗꯤꯌꯥ ꯔꯦꯡꯛ ꯂꯩꯔꯒꯗꯤ ꯑꯗꯨꯝ ꯌꯥꯎꯕ ꯌꯥꯕ ꯇꯣꯔꯅꯥꯃꯦꯟ ꯍꯥꯏꯇꯥꯔꯦ꯫ ꯑꯗꯣ ꯑꯩꯈꯣꯏꯒꯤ ꯆꯠꯊꯣꯛ ꯆꯠꯁꯤꯟꯒꯤ ꯑꯣꯏꯕ, ꯑꯗꯒꯤ ꯑꯩꯈꯣꯏꯒꯤ ꯃꯁꯤꯗ ꯑꯩꯈꯣꯏ ꯆꯠꯅꯕ, ꯃꯁꯤꯒꯤ ꯇꯣꯔꯅꯥꯃꯦꯟꯁꯤ ꯌꯥꯎꯅꯕ ꯍꯣꯠꯅꯕꯗ ꯑꯆꯧꯕ ꯁꯦꯟꯐꯝ ꯑꯃꯗꯤ ꯗꯔꯀꯥꯔ ꯂꯩꯒꯗꯣꯏꯅꯦ꯫ ꯑꯗꯣ ꯃꯅꯤꯄꯨꯔꯒꯨꯝꯕ ꯂꯥꯏꯔꯕ ꯂꯝ ꯑꯃꯗꯗꯤ ꯃꯁꯤ ꯌꯥꯝ ꯆꯥꯎꯕ ꯄꯣꯠꯂꯨꯝ ꯑꯃ ꯑꯣꯏꯅ ꯑꯩꯈꯣꯏꯒꯤ ꯁꯥꯟꯅꯕ ꯐꯪꯈꯤꯗꯕ ꯄ꯭ꯂꯦꯌꯔ ꯃꯌꯥꯝ ꯑꯃꯁꯨ ꯂꯩꯔꯤꯅꯦꯕ꯫ ꯑꯗꯣ ꯀꯦꯜꯚꯤꯟꯒꯤ ꯑꯣꯏꯅ ꯌꯦꯡꯕ ꯃꯇꯝꯗꯗꯤ ꯃꯁꯤꯒꯤ ꯁꯦꯟ ꯊꯨꯝꯒꯤ ꯑꯩꯈꯣꯏꯒꯤ ꯃꯁꯤꯒꯤ ꯗꯔꯀꯥꯔ ꯂꯩꯕꯁꯤꯒꯤ ꯃꯇꯥꯡꯗꯗꯤ ꯀꯔꯤ ꯀꯔꯤ, ꯀꯃꯥꯏꯅ ꯂꯩꯕꯤ? ꯁꯦꯟ ꯊꯨꯝꯁꯦ ꯑꯗꯨꯝ ꯕꯕꯥꯅ ꯉꯝꯅꯕ ꯍꯣꯠꯅꯈꯤ ꯍꯥꯏꯇꯥꯔꯦ꯫ ꯑꯗꯨꯝ ꯑꯩꯁꯨ, ꯕꯕꯥꯅꯗꯤ ꯑꯩꯉꯣꯟꯗ ꯀꯌꯥ ꯍꯥꯏꯗꯣꯔꯛꯇ꯭ꯔꯦ ꯁꯦꯟꯒꯤ ꯃꯇꯥꯡꯗꯗꯤ, ꯑꯗꯨꯅ ꯑꯩꯁꯨ ꯊꯝꯖꯕꯗꯤ ꯉꯝꯗ꯭ꯔꯦ ꯁꯤ꯫ ꯕꯕꯥꯅ ꯑꯗꯨꯝ ꯕꯕꯥꯅ ꯑꯗꯨꯝ ꯉꯝꯅꯕ ꯍꯣꯠꯅꯈ꯭ꯔꯦꯕ꯫ ꯌꯥꯝ ꯅꯨꯡꯉꯥꯏꯖꯩ꯫ ꯃꯈꯥ ꯇꯥꯕꯗ ꯑꯃꯨꯛ ꯂꯥꯛꯆꯅꯤꯡꯉꯤꯁꯤꯅ ꯑꯩꯈꯣꯏꯒꯤ ꯃꯅꯤꯄꯨꯔꯒꯤ ꯑꯣꯏꯅ ꯍꯧꯖꯤꯛ ꯍꯧꯖꯤꯛ ꯂꯩꯔꯤꯕ ꯑꯩꯈꯣꯏ ꯕꯦꯗꯃꯤꯟꯇꯟꯒꯤ ꯑꯣꯏꯅ, ꯑꯩꯈꯣꯏ ꯁ꯭ꯄꯣꯔꯠꯁ ꯈꯨꯗꯤꯡꯃꯛꯀꯤ ꯅꯠꯇꯕꯤꯗ ꯕꯦꯗꯃꯤꯟꯇꯟ ꯈꯛꯇꯪꯒꯤ ꯌꯦꯡꯖꯕ ꯃꯇꯝꯗ ꯕꯦꯗꯃꯤꯟꯇꯟꯒꯤ ꯑꯣꯏꯅ ꯂꯩꯔꯤꯕ ꯑꯩꯈꯣꯏꯒꯤ ꯐꯦꯁꯤꯂꯤꯇꯤꯁꯤꯡꯁꯦ ꯃꯁꯤ ꯃꯇꯤꯛ ꯆꯥꯔꯦꯅ ꯈꯟꯕꯤꯕ꯭ꯔꯥ, ꯅꯠꯇ꯭ꯔꯒ ꯀꯔꯤ ꯀꯔꯤ ꯑꯍꯦꯟꯕꯁꯤꯡ ꯍꯥꯞꯆꯤꯟꯕ ꯌꯥꯔꯦꯅꯗꯤ ꯈꯟꯕꯤ? ꯃꯅꯤꯄꯨꯔꯒꯤ ꯑꯣꯏꯅ? ꯃꯅꯤꯄꯨꯔꯒꯤꯁꯦ ꯐꯦꯁꯤꯂꯤꯇꯤ ꯌꯥꯝꯗꯤ ꯋꯥꯠꯂꯦ ꯍꯥꯏꯖꯅꯤꯡꯉꯦ꯫ ꯑꯗꯣ ꯃꯅꯤꯄꯨꯔꯒꯤꯗ ꯐꯨꯜ ꯑꯣꯏꯅ ꯃꯣꯏꯒꯤ ꯆꯂꯥꯏꯕ ꯉꯝꯕ ꯑꯦꯀꯥꯗꯃꯤ ꯑꯣꯏꯅ ꯃꯌꯥꯝ, ꯁꯥꯇ꯭ꯔ ꯃꯌꯥꯝ ꯊꯝꯕ ꯉꯝꯕ ꯑꯦꯀꯥꯗꯃꯤ ꯑꯃ ꯂꯩꯔꯒꯗꯤ ꯌꯥꯝꯅ ꯅꯨꯡꯉꯥꯏꯒꯅꯤ ꯍꯥꯏꯇꯥꯔꯦ꯫ ꯄ꯭ꯂꯦꯌꯔꯁꯦ, ꯃꯅꯤꯄꯨꯔꯗꯕꯨꯗꯤ ꯄ꯭ꯂꯦꯌꯔꯁꯦ ꯌꯥꯝ ꯂꯩꯔꯦꯀꯣ, ꯕꯦꯗꯃꯤꯟꯇꯟ ꯁꯥꯟꯅꯕꯁꯦ, ꯑꯗꯨꯕꯨ ꯑꯦꯀꯥꯗꯃꯤ ꯑꯣꯏꯅ ꯐꯦꯁꯤꯂꯤꯇꯤ, ꯍꯥꯏꯗꯤ ꯍꯣꯁꯇꯦꯜ ꯅꯨꯡꯇꯦꯜ ꯂꯩꯔꯒ ꯂꯩꯇꯕꯅꯤꯅ ꯄ꯭ꯂꯦꯌꯔꯁꯤꯡꯁꯦ ꯌꯥꯝ ꯋꯥꯕ ꯍꯥꯏꯇꯥꯔꯦ꯫ ꯑꯗ ꯍꯧꯖꯤꯛ ꯍꯧꯖꯤꯛ ꯂꯩꯔꯤꯕ ꯑꯩꯈꯣꯏꯒꯤ ꯃꯅꯤꯄꯨꯔꯒꯤ ꯕꯦꯗꯃꯤꯟꯇꯟꯒꯤ ꯁ꯭ꯇꯦꯇꯁ ꯍꯥꯏꯕ ꯇꯥꯔꯦꯀꯣ, ꯃꯅꯤꯄꯨꯔꯗ ꯕꯦꯗꯃꯤꯟꯇꯟ ꯁꯥꯟꯅꯕ, ꯕꯦꯗꯃꯤꯟꯇꯟꯕꯨ ꯄꯥꯝꯖꯕ ꯃꯤ ꯃꯌꯥꯝ ꯑꯃꯗꯤ ꯂꯩꯔꯤ꯫ ꯑꯗꯨꯒ ꯏꯟꯇꯔꯅꯦꯁꯅꯦꯜ ꯂꯦꯚꯦꯜꯗ ꯁꯥꯟꯅꯔꯛꯄ, ꯅꯦꯁꯅꯦꯜ ꯂꯦꯚꯦꯜꯗ ꯁꯥꯟꯅꯔꯛꯄ ꯃꯌꯥꯝ ꯑꯃꯁꯨ ꯂꯩꯔꯤ꯫ ꯄꯨꯟꯅ ꯌꯦꯡꯕ ꯃꯇꯝꯗ ꯕꯦꯗꯃꯤꯟꯇꯟꯒꯤ ꯑꯩꯈꯣꯏꯒꯤ ꯐꯤꯕꯝꯁꯦ ꯀꯔꯝꯕ ꯐꯤꯕꯝꯗ ꯂꯩꯔꯤꯅ ꯈꯟꯕꯤ? ꯑꯩꯈꯣꯏ ꯃꯁꯤ ꯀꯃꯥꯏꯅ ꯇꯧꯔꯒ ꯃꯁꯤ ꯆꯥꯎꯈꯠꯄ ꯌꯥꯅꯤꯅ ꯈꯟꯕꯤ? ꯑꯗꯨꯒ ꯍꯧꯖꯤꯛ ꯂꯩꯔꯤꯕꯁꯤꯅ ꯁꯐꯤꯁꯤꯌꯦꯟ ꯑꯣꯏꯔꯦꯅ ꯈꯟꯕꯤꯕ꯭ꯔꯥ? ꯁꯐꯤꯁꯤꯌꯦꯟ ꯑꯣꯏꯗ꯭ꯔꯃꯛꯀꯁꯨ ꯑꯩꯈꯣꯏ ꯂꯩꯔꯤꯕ ꯄ꯭ꯂꯦꯌꯔ ꯃꯌꯥꯝꯁꯤꯅꯗꯤ ꯉꯝꯅꯕꯗꯤ ꯐꯥꯏꯠ ꯇꯧꯖꯩꯕꯀꯣ꯫ ꯑꯗꯨ ꯐꯦꯁꯤꯂꯤꯇꯤ ꯋꯥꯠꯄꯅꯗꯤ ꯑꯩꯈꯣꯏ ꯀꯩ ꯍꯥꯏꯕ ꯇꯥꯔꯦ, ꯉꯝꯗꯕ ꯍꯥꯏꯇꯥꯔꯦ꯫ ꯇꯣꯔꯅꯥꯃꯦꯟ ꯌꯥꯎꯕꯅꯤ ꯈꯪꯗꯦ, ꯑꯗꯒꯤ ꯇꯣꯔꯅꯥꯃꯦꯟ ꯆꯠꯄ ꯉꯝꯗꯕ ꯄ꯭ꯂꯦꯌꯔ ꯃꯌꯥꯝ ꯂꯩꯍꯧꯕ ꯂꯩ꯫ ꯑꯗꯨꯅ ꯁꯤꯒꯤ ꯆꯥꯟꯁꯁꯤ ꯌꯥꯝ ꯋꯥꯍꯟꯕ ꯇꯥꯔꯦ ꯑꯩꯈꯣꯏꯗ꯫ ꯍꯥꯏꯔꯤꯕꯁꯤ ꯑꯩꯈꯣꯏ ꯋꯥꯠꯂꯤꯕ ꯐꯦꯁꯤꯂꯤꯇꯤꯁꯤꯡꯁꯦ ꯀꯔꯤ ꯀꯔꯤꯅꯦ? ꯑꯦꯁ ꯑꯦ ꯄ꯭ꯂꯦꯌꯔ ꯑꯣꯏꯅ, ꯄ꯭ꯂꯦꯌꯔꯒꯤ ꯄꯔꯁꯄꯦꯛꯇꯤꯞꯇ ꯌꯦꯡꯉꯛꯄ ꯃꯇꯝꯗ ꯀꯔꯤ ꯀꯔꯤ ꯐꯦꯁꯤꯂꯤꯇꯤꯗꯤ ꯋꯥꯠꯂꯦꯅ ꯈꯟꯕꯤ? ꯁꯇꯜ ꯀꯣꯛ ꯁꯥꯟꯅꯅꯕꯀꯣ, ꯑꯗꯒꯤ ꯁꯝꯅ ꯍꯥꯏꯔꯕꯗ ꯍꯣꯁꯇꯦꯜ, ꯑꯗꯒꯤ ꯂꯩꯐꯝ ꯆꯥꯕ, ꯑꯗꯒꯤ ꯇ꯭ꯔꯦꯅꯤꯡ, ꯑꯗꯒꯤ ꯀꯣꯆ ꯃꯇꯤꯛ ꯆꯥꯕꯁꯤꯡꯁꯦ ꯊꯝꯕ ꯐꯩ ꯍꯥꯏꯇꯥꯔꯦ꯫ ꯍꯧꯖꯤꯛ ꯍꯧꯖꯤꯛꯁꯦ ꯑꯩꯈꯣꯏ ꯀꯦꯜꯕꯤꯟꯁꯦ ꯃꯃꯥꯡꯗ ꯇꯥꯛꯄꯤꯈꯤꯕꯗ ꯑꯩꯈꯣꯏꯒꯤ ꯁ꯭ꯄꯣꯔꯠꯁ ꯑꯣꯊꯣꯔꯤꯇꯤ ꯑꯣꯐ ꯏꯟꯗꯤꯌꯥꯗ ꯁꯥꯟꯅꯕꯤꯔꯦꯅ ꯇꯥꯛꯄꯤ꯫ ꯍꯧꯖꯤꯛꯁꯨ ꯑꯗꯨꯝ ꯁꯥꯏꯗ ꯑꯗꯨꯝ ꯂꯩꯕꯤꯔꯤꯕ꯭ꯔꯥ? ꯍꯧꯖꯤꯛꯇꯤ ꯁꯥꯏꯗꯃꯛꯇꯤ ꯂꯩꯇꯦ꯫ ꯍꯧꯖꯤꯛꯅ ꯕꯕꯥꯅ ꯂꯩꯔꯤꯕ ꯍꯥꯏꯗ꯭ꯔꯕꯥꯗ ꯁꯨꯆꯤꯇ꯭ꯔꯥ ꯑꯦꯀꯥꯗꯃꯤꯁꯤꯗ ꯑꯩ ꯍꯧꯖꯤꯛꯃꯛ ꯂꯩꯖꯔꯤ꯫ ꯑꯣꯀꯦ, ꯃꯄꯥꯟꯗ ꯑꯣꯏꯅ ꯂꯩꯔꯒ ꯁꯥꯟꯅꯕꯅꯦꯕꯀꯣ꯫ ꯑꯗꯣ ꯑꯩꯈꯣꯏꯒꯤ ꯕꯦꯗꯃꯤꯟꯇꯟꯒꯤ ꯑꯩꯈꯣꯏꯒꯤ ꯀꯩꯅꯣꯁꯦ ꯂꯥꯛꯄ ꯃꯇꯝꯁꯤꯗ ꯃꯅꯤꯄꯨꯔꯒꯤ ꯑꯣꯏꯅ ꯃꯇꯝ ꯈꯔ ꯑꯩꯈꯣꯏ ꯁꯔꯛ ꯁꯤꯔꯨꯕ ꯍꯥꯏꯇꯥꯔꯦꯀꯣ꯫ ꯑꯩꯈꯣꯏ ꯕꯦꯗꯃꯤꯟꯇꯟꯒꯤ ꯑꯣꯏꯅ ꯃꯦꯗꯜ ꯂꯧꯔꯛꯏ ꯑꯣꯔ ꯅꯦꯁꯅꯦꯜ ꯔꯦꯡꯀꯤꯡꯗ ꯌꯥꯎꯔꯛꯏ ꯍꯥꯏꯕꯁꯦ ꯌꯥꯝ ꯁꯥꯡꯅ ꯇꯥꯔꯨꯗꯕ ꯑꯃ ꯃꯔꯛ ꯑꯃ ꯌꯥꯎꯈ꯭ꯔꯤꯕꯁꯦ, ꯃꯁꯤ ꯀꯔꯤꯅ ꯃꯔꯝ ꯑꯣꯏꯒꯅꯤꯅ ꯈꯟꯕꯤ? ꯃꯁꯤꯁꯦ ꯍꯟꯗꯛ 2019 ꯇꯨ 20ꯁꯤꯗꯗꯤ ꯑꯩ ꯂꯥꯁ ꯇꯣꯔꯅꯥꯃꯦꯟ 19ꯗꯅꯤꯀꯣ꯫ ꯑꯗꯨꯒꯤ ꯃꯇꯨꯡꯗꯗꯤ ꯀꯣꯚꯤꯗꯁꯨ ꯂꯩꯈ꯭ꯔꯦꯀꯣ꯫ ꯑꯗꯩ ꯀꯣꯚꯤꯗꯁꯨ ꯂꯩꯈ꯭ꯔꯦ, ꯇꯣꯔꯅꯥꯃꯦꯟꯁꯨ ꯄꯥꯡ ꯂꯩꯈꯤꯗ꯭ꯔꯦ꯫ ꯑꯗꯒꯤ 2020ꯒꯤꯁꯤ, 20ꯒꯤ ꯐꯦꯕ꯭ꯔꯨꯋꯥꯔꯤ ꯁ꯭ꯋꯥꯏꯗ ꯑꯩꯒꯤ ꯕꯦꯛ ꯏꯟꯖꯨꯔꯤ ꯇꯧꯈꯤꯕ꯫ ꯑꯗꯨꯗ ꯑꯣꯜꯃꯣꯁ 1.5 ꯌꯔ ꯑꯩ ꯁ꯭ꯇꯣꯞ ꯇꯧꯋꯦ ꯄꯨꯔꯥ ꯕꯦꯗꯃꯤꯟꯇꯟꯁꯦ ꯄꯨꯔꯥ꯫ ꯌꯨꯝꯗ ꯄꯣꯊꯥꯔꯅꯤ ꯈꯪꯗꯦꯀꯣ꯫ ꯑꯗꯨꯃꯥꯏꯅ ꯂꯩꯈꯤꯕ ꯍꯥꯏꯇꯥꯔꯦ꯫ ꯉꯁꯥꯏꯒꯤ ꯑꯩꯈꯣꯏ ꯔꯤꯀꯕꯔꯤ ꯂꯧꯔꯨꯕ ꯍꯥꯏꯕ ꯇꯥꯔꯦꯀꯣ, ꯏꯟꯖꯨꯔꯤ ꯂꯩꯈꯤꯕꯁꯤꯅ꯫ ꯌꯥꯝ ꯅꯨꯡꯉꯥꯏꯖꯩ꯫ ꯑꯗꯨꯒ ꯀꯦꯜꯕꯤꯟꯒꯤ ꯑꯣꯏꯅ ꯃꯈꯥ ꯇꯥꯅ ꯀꯔꯤ ꯀꯔꯤ ꯊꯕꯛ ꯊꯧꯔꯝꯁꯤꯡꯗꯤ ꯄꯥꯏꯈꯠꯄꯤꯒꯦ, ꯀꯔꯤ ꯀꯔꯤ ꯇꯣꯔꯅꯥꯃꯦꯟꯁꯤꯡ ꯌꯥꯎꯕꯤꯈꯤꯒꯦꯅ ꯈꯟꯕꯤꯔꯤ? ꯍꯧꯖꯤꯛ ꯃꯈꯥ ꯇꯥꯕ ꯑꯩꯁꯦ ꯖꯅꯋꯥꯔꯤ ꯁꯤ ꯃꯇꯨꯡꯗ ꯏꯟꯇꯔꯅꯦꯁꯅꯦꯜ ꯇꯣꯔꯅꯥꯃꯦꯟ ꯇ꯭ꯔꯥꯏ ꯇꯧꯒꯦꯅ ꯈꯜꯂꯤ ꯑꯩꯁꯦ꯫ ꯏꯟꯇꯔꯅꯦꯁꯅꯦꯜ ꯇꯣꯔꯅꯥꯃꯦꯟꯁꯦ ꯀꯔꯝ ꯀꯔꯝꯕ ꯇꯣꯔꯅꯥꯃꯦꯟꯁꯤꯡ ꯍꯧꯖꯤꯛ ꯂꯥꯛꯀꯗꯕꯗꯤ ꯂꯩ ꯍꯧꯖꯤꯛ ꯄꯥꯏꯞꯂꯥꯏꯟꯗ? ꯏꯟꯇꯔꯅꯦꯁꯅꯦꯜ ꯇꯣꯔꯅꯥꯃꯦꯟꯁꯦ ꯗꯦꯟꯃꯥꯔꯛꯀꯨꯝꯕ, ꯑꯗꯒꯤ ꯕꯦꯡꯀꯣꯛꯁꯨ ꯂꯥꯛꯈꯤꯅꯤ꯫ ꯑꯩ ꯃꯃꯥꯡꯗ ꯌꯥꯎꯖꯈꯤ ꯕꯦꯡꯀꯣꯛꯇꯣ, ꯑꯦꯄ꯭ꯔꯤꯜꯗ ꯂꯥꯛꯈꯤꯅꯤ, ꯑꯗꯨꯁꯨ ꯌꯥꯎꯒꯅꯤ꯫ ꯑꯗꯒꯤ ꯑꯇꯣꯞꯄꯁꯨ ꯃꯌꯥꯝ ꯂꯩꯔꯤ ꯍꯥꯏꯇꯥꯔꯦ꯫ ꯀꯦꯜꯚꯤꯟꯒ ꯁꯥꯟꯅꯖꯒꯗꯕ ꯋꯥꯔꯤ ꯃꯌꯥꯝꯗꯤ ꯂꯩꯖꯔꯤ, ꯑꯗꯨꯕꯨ ꯑꯩ ꯃꯔꯛ ꯊꯠꯅ ꯕ꯭ꯔꯦꯛ ꯑꯃꯈꯛꯇꯪ ꯂꯧꯖꯒꯦ꯫ ꯃꯌꯥꯝꯗꯒꯤ ꯑꯩ ꯕ꯭ꯔꯦꯛ ꯑꯃꯈꯛꯇꯪ ꯂꯧꯖꯒꯦ, ꯌꯥꯝ ꯊꯨꯅ ꯍꯟꯖꯔꯛꯀꯦ, ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕꯗ ꯑꯩꯅ ꯀꯦꯜꯚꯤꯟꯗ ꯑꯃꯨꯛ ꯂꯥꯛꯆꯅꯤꯡꯉꯤꯁꯤ, ꯉꯁꯥꯏ ꯀꯦꯜꯚꯤꯟꯅ ꯄꯟꯕꯤꯈꯤꯕꯗ ꯑꯩꯈꯣꯏ ꯉꯁꯥꯏ ꯏꯟꯖꯨꯔꯤ ꯂꯩꯔꯨꯕꯗꯒꯤ ꯔꯤꯀꯕꯔꯤꯒꯤꯗꯃꯛꯇ ꯄꯣꯊꯥꯔꯨꯔꯦꯅ ꯇꯥꯛꯄꯤꯔꯦ꯫ ꯂꯣꯏꯅꯅ ꯌꯥꯝ ꯆꯥꯎꯕ ꯆꯩꯊꯦꯡ ꯑꯃ ꯄꯤꯔꯤꯁꯦ ꯑꯩꯈꯣꯏ ꯀꯣꯚꯤꯗ-19 ꯄꯦꯟꯗꯦꯃꯤꯛꯁꯦ ꯂꯥꯛꯄꯗꯒꯤ ꯌꯥꯝ ꯆꯥꯎꯕ ꯆꯩꯊꯦꯡ ꯑꯃ ꯃꯥꯏꯀꯩ ꯈꯨꯗꯤꯡꯃꯛꯇ ꯂꯣꯏꯅꯃꯛ ꯄꯤꯔꯤꯅꯤꯅ, ꯑꯩꯈꯣꯏꯒꯤ ꯀꯦꯜꯚꯤꯟꯒꯤ ꯑꯣꯏꯅ ꯍꯥꯏꯇꯥꯔꯦ, ꯑꯩꯈꯣꯏꯒꯤ ꯀꯣꯚꯤꯗ-19ꯁꯤꯅ ꯑꯩꯈꯣꯏ ꯕꯦꯗꯃꯤꯟꯇꯟꯗ ꯀꯗꯥꯏ ꯐꯥꯎꯕ ꯆꯩꯊꯦꯡ ꯄꯤꯌꯦꯅ ꯈꯟꯕꯤ? ꯀꯣꯚꯤꯗ-19ꯁꯤ ꯂꯥꯛꯄꯗ ꯑꯩꯒꯤ ꯑꯗꯨꯝ, ꯑꯩꯒꯤꯗꯤ ꯏꯟꯖꯨꯔꯤ ꯂꯩꯖꯈ꯭ꯔꯦ ꯃꯁꯥꯒꯤꯀꯣ꯫ ꯑꯗꯨꯗ ꯑꯗꯨꯝ ꯂꯦꯞꯄꯁꯦ ꯑꯗꯨꯝ ꯍꯧꯈ꯭ꯔꯦ ꯍꯥꯏꯇꯥꯔꯦ꯫ ꯄꯥꯛꯇꯛꯅꯅ ꯑꯩꯈꯣꯏꯒꯤ ꯀꯩꯅꯣ ꯇꯧꯕꯁꯦ, ꯄꯥꯛꯇꯛꯅꯅ ꯑꯩꯈꯣꯏꯒꯤ ꯕꯦꯗꯃꯤꯟꯇꯟꯗ ꯄꯤꯕ ꯑꯩꯈꯣꯏꯒꯤ ꯆꯩꯊꯦꯡꯁꯦ ꯀꯣꯚꯤꯗꯅ, ꯃꯁꯤ ꯀꯔꯝꯍꯥꯏꯅ, ꯀꯗꯥꯏ ꯐꯥꯎꯕ ꯄꯤꯅ ꯈꯟꯕꯤ? ꯍꯥꯏꯗꯤ ꯂꯩꯔꯤꯕ ꯄ꯭ꯂꯦꯌꯔ ꯃꯌꯥꯝꯁꯨ ꯁꯥꯟꯅꯕ ꯐꯪꯗꯕ, ꯑꯗꯒꯤ ꯌꯨꯝꯗ ꯂꯩꯕ ꯑꯗꯨꯝ, ꯁꯤꯒꯤ ꯄꯔꯐꯣꯔꯃꯦꯟꯁ ꯂꯣꯏ ꯍꯟꯊꯕ ꯍꯥꯏꯇꯥꯔꯦ꯫ ꯑꯗꯒꯤ ꯍꯧꯖꯤꯛ ꯀꯣꯚꯤꯗ-19 ꯄꯦꯟꯗꯦꯃꯤꯛ ꯑꯃꯨꯛ ꯂꯣꯏꯔ ꯃꯇꯨꯡꯗ ꯑꯃꯨꯛ ꯍꯧꯖꯤꯛ ꯁꯥꯟꯅꯕ ꯍꯧꯔꯛꯄꯗ ꯑꯃꯨꯛ ꯑꯋꯥꯕ ꯌꯥꯝ ꯊꯦꯡꯅꯕ ꯍꯥꯏꯇꯥꯔꯦ꯫ ꯐꯤꯠ ꯑꯣꯏꯗꯕꯅ꯫ ꯉꯁꯥꯏꯒꯤ ꯂꯦꯞꯄꯨꯕꯁꯤꯅ ꯑꯩꯈꯣꯏꯒꯤ ꯐꯤꯠ ꯑꯣꯏꯔꯛꯇꯕ, ꯑꯗꯨꯒ ꯃꯁꯤꯗ ꯔꯤꯒꯔꯁ ꯇ꯭ꯔꯦꯅꯤꯡ ꯇꯧꯒꯗꯕꯗꯨ ꯇꯧꯍꯧꯗꯕꯅꯤꯅ, ꯃꯀꯣꯛꯇꯒꯤ ꯑꯃꯨꯛ ꯍꯧꯕꯒꯨꯝꯅ ꯑꯃꯨꯛ ꯍꯧꯔꯛꯑꯦꯅ ꯇꯥꯛꯄꯤꯕꯅꯤ꯫ ꯌꯥꯝ ꯅꯨꯡꯉꯥꯏꯖꯩ꯫ ꯃꯈꯥ ꯇꯥꯕꯗ ꯑꯩꯅ ꯑꯃꯨꯛ ꯂꯥꯛꯆꯅꯤꯡꯉꯤꯁꯤ ꯑꯩꯈꯣꯏꯒꯤ ꯃꯅꯤꯄꯨꯔꯒꯤ ꯄ꯭ꯂꯦꯌꯔꯁꯤꯡꯁꯤꯅ ꯑꯩꯈꯣꯏꯒꯤ ꯏꯟꯇꯔꯅꯦꯁꯅꯦꯜ ꯂꯦꯚꯦꯜꯗ ꯌꯧꯅꯕ ꯍꯣꯠꯅꯕꯗ ꯍꯦꯟꯅ ꯃꯄꯨꯡ ꯐꯥꯕ ꯐꯥꯅꯕꯒꯤꯗꯃꯛꯇ ꯍꯥꯏꯖꯕ ꯇꯥꯔꯦ, ꯀꯔꯤ ꯀꯔꯤ ꯑꯍꯦꯟꯕ ꯊꯧꯗꯥꯡꯁꯤꯡ ꯇꯧꯕ ꯌꯥꯏꯅ ꯈꯟꯕꯤ? ꯍꯥꯏꯗꯤ ꯃꯅꯤꯄꯨꯔ ꯄ꯭ꯂꯦꯌꯔꯁꯤꯡꯅ ꯏꯟꯇꯔꯅꯦꯁꯅꯦꯜ ꯑꯩꯈꯣꯏꯒꯤ ꯏꯟꯇꯔꯅꯦꯁꯅꯦꯜ ꯂꯦꯚꯦꯜꯗ ꯁꯥꯟꯅꯕ ꯌꯥꯅꯕꯒꯤꯗꯃꯛꯇ, ꯏꯟꯇꯔꯅꯦꯁꯅꯦꯜ ꯌꯧꯅꯕ ꯁꯦꯝꯒꯠꯅꯕꯒꯤꯗꯃꯛꯇ ꯀꯔꯤ ꯀꯔꯤ ꯑꯍꯦꯟꯕ ꯑꯩꯈꯣꯏ ꯐꯦꯁꯤꯂꯤꯇꯤꯁꯤꯡ, ꯀꯔꯤ ꯀꯔꯤ ꯊꯕꯛ ꯊꯧꯔꯝꯁꯤꯡ ꯄꯥꯏꯈꯠꯄ ꯌꯥꯅꯤ? ꯐꯦꯁꯤꯂꯤꯇꯤꯁ, ꯍꯧꯖꯤꯛꯀꯤ ꯉꯁꯥꯏꯒꯤ ꯑꯩꯅ ꯃꯌꯥꯝꯒꯤ ꯑꯣꯏꯅ ꯑꯦꯀꯥꯗꯃꯤ ꯑꯃ ꯍꯥꯡꯉꯕ, ꯑꯗꯨ ꯄꯨꯂꯞ ꯇꯤꯝ ꯑꯣꯏꯅ ꯂꯩꯔꯕ, ꯑꯗꯨꯒ ꯇꯤꯝ ꯑꯣꯏꯅ ꯍꯣꯠꯅꯕꯤꯔꯕꯗꯤ ꯉꯁꯥꯏꯒꯤ ꯏꯟꯇꯔꯅꯦꯁꯅꯦꯜ ꯇꯣꯔꯅꯥꯃꯦꯟꯁꯦ ꯑꯗꯨꯝ ꯌꯥꯎꯕꯒꯤ ꯆꯥꯟꯁ ꯂꯩ ꯍꯥꯏꯇꯥꯔꯦ꯫ ꯑꯗꯒꯤ ꯐꯦꯁꯤꯂꯤꯇꯤ ꯑꯗꯨꯝ ꯒꯣꯚꯔꯟꯃꯦꯟꯠꯅ ꯈꯤꯇꯪ ꯊꯥꯗꯕꯤꯔꯛꯑꯒꯗꯤ ꯌꯥꯎꯕ ꯐꯪꯕꯒꯤ ꯆꯥꯟꯁ ꯂꯩꯒꯅꯤ ꯍꯥꯏꯇꯥꯔꯦ꯫ ꯌꯥꯝ ꯅꯨꯡꯉꯥꯏꯖꯩ꯫ ꯃꯈꯥ ꯇꯥꯕꯗ ꯑꯃꯨꯛ ꯂꯥꯛꯆꯅꯤꯡꯉꯤꯁꯦ, ꯑꯩꯈꯣꯏ ꯀꯦꯜꯚꯤꯟꯒꯤ ꯑꯣꯏꯅꯗꯤ ꯌꯥꯝ ꯂꯥꯏꯕ ꯑꯃ ꯑꯣꯏꯈ꯭ꯔꯦ, ꯕꯕꯥ ꯂꯩꯕꯅꯤꯅ꯫ ꯕꯕꯥꯅ ꯑꯗꯨꯝ ꯄꯨꯁꯟꯕꯤꯔꯀꯥꯟꯗ ꯉꯁꯥꯏꯒꯤ ꯕꯦꯗꯃꯤꯟꯇꯟꯁꯤꯗ ꯈꯣꯡꯗꯥꯈ꯭ꯔꯦ꯫ ꯑꯗꯨꯕꯨ ꯕꯕꯥꯒꯨꯝꯅ ꯑꯩꯈꯣꯏꯒꯤ ꯑꯦꯛꯁꯄꯤꯔꯤꯌꯦꯟꯁ ꯂꯩꯕ, ꯕꯕꯥꯒꯨꯝꯅ ꯑꯩꯈꯣꯏꯒꯤ ꯕꯦꯗꯃꯤꯟꯇꯟꯒꯤ ꯃꯔꯝꯗ ꯈꯪꯖꯗꯕ ꯍꯥꯏꯖꯕ ꯇꯥꯔꯦ, ꯅꯧꯅ ꯍꯥꯏꯔꯤꯕ ꯑꯩꯈꯣꯏꯒꯤ ꯒꯦꯝ ꯑꯁꯤꯗ ꯈꯣꯡꯗꯥꯖꯅꯤꯡꯕ ꯑꯩꯈꯣꯏꯒꯤ ꯍꯧꯒꯠꯂꯛꯂꯤꯕ ꯑꯩꯈꯣꯏꯒꯤ ꯄ꯭ꯂꯦꯌꯔꯁꯤꯡ ꯍꯥꯏꯇꯥꯔꯦꯅꯦꯀꯣ, ꯃꯁꯤꯅ ꯑꯍꯥꯟꯕ ꯑꯩꯈꯣꯏꯒꯤ ꯕꯦꯗꯃꯤꯟꯇꯟꯗ ꯈꯣꯡꯗꯥꯒꯦ ꯍꯥꯏꯇꯥꯔꯒꯗꯤ ꯃꯁꯤꯒꯤ ꯂꯝꯕꯤꯁꯦ ꯀꯃꯥꯏꯅ ꯑꯩꯈꯣꯏ ꯕꯦꯗꯃꯤꯟꯇꯟ ꯍꯥꯏꯔꯤꯕ ꯃꯁꯥꯟꯅ ꯑꯁꯤꯗ ꯈꯣꯡꯗꯥꯕ ꯌꯥꯅꯤꯅ ꯈꯟꯕꯤ? ꯑꯍꯥꯟꯕ ꯅꯧꯅ ꯈꯣꯡꯗꯥꯒꯦ ꯍꯥꯏꯔꯕꯗꯤ ꯑꯐꯕ ꯀꯣꯆ ꯑꯃ ꯊꯤꯕ ꯑꯃ ꯗꯔꯀꯥꯔ ꯂꯩ꯫ ꯍꯥꯏꯗꯤ ꯁꯤꯒꯤ ꯀꯣꯆ ꯑꯩꯅ ꯑꯗꯨꯝ ꯊꯥꯖꯕ ꯉꯝꯃꯅꯤ ꯍꯥꯏꯕ ꯊꯥꯖꯕ ꯊꯝꯕ ꯉꯝꯕ ꯗꯔꯀꯥꯔ ꯂꯩ ꯍꯥꯏꯇꯥꯔꯦ꯫ ꯑꯗꯨꯒ ꯃꯁꯥꯅ ꯈꯔ ꯍꯣꯠꯅꯕ ꯑꯃ ꯆꯪꯉꯦ, ꯑꯗꯒꯤ ꯁ꯭ꯄꯣꯔꯠꯁꯤꯗ ꯄꯥꯝꯖꯅ ꯌꯥꯝꯅ ꯍꯣꯠꯅꯖꯕ ꯑꯃ ꯆꯪꯉꯦ ꯍꯥꯏꯇꯥꯔꯦ꯫ ꯅꯠꯇ꯭ꯔꯒꯗꯤ ꯈꯔ ꯋꯥꯒꯅꯤ ꯁꯤ꯫ ꯑꯗꯨꯒ ꯃꯈꯥ ꯇꯥꯕ ꯊꯕꯛ ꯊꯧꯔꯝꯁꯤꯡꯁꯤꯗꯤ ꯀꯔꯝꯍꯥꯏꯅ ꯑꯩꯈꯣꯏꯒꯤ ꯀꯩ ꯀꯩ ꯃꯊꯧ ꯇꯥꯏ ꯍꯥꯏꯅ ꯈꯟꯕꯤ? ꯀꯣꯆꯀ ꯇꯥꯟꯅ ꯇꯥꯟꯅꯅ ꯑꯗꯨꯝ, ꯑꯗꯒꯤ ꯇ꯭ꯔꯦꯅꯤꯡ ꯇꯧꯕꯅꯤ ꯈꯪꯗꯦ, ꯑꯗꯒꯤ ꯃꯄꯥꯟ ꯂꯝ ꯊꯥꯕꯁꯨ ꯌꯥꯏ, ꯃꯄꯥꯟ ꯂꯝ ꯂꯩꯕꯁꯨ ꯌꯥꯏ, ꯑꯗꯨꯝ ꯑꯁꯤꯒꯤ ꯃꯈꯥ ꯇꯥꯕ ꯍꯥꯏꯇꯥꯔꯦ꯫ ꯑꯗꯨꯒ ꯑꯃꯃꯨꯛ ꯂꯥꯛꯆꯅꯤꯡꯉꯤꯁꯤꯅ ꯑꯩꯈꯣꯏꯒꯤ ꯃꯌꯥꯝꯅꯁꯨ ꯑꯗꯨꯝ ꯎꯅꯕ ꯑꯩꯈꯣꯏꯒꯤ ꯕꯦꯗꯃꯤꯟꯇꯟꯁꯦ ꯑꯩꯈꯣꯏ ꯏꯟꯗꯣꯔ ꯒꯦꯝ ꯑꯃ ꯑꯣꯏꯖ ꯇꯥꯔꯒꯁꯨ ꯑꯩꯈꯣꯏꯒꯤ ꯂꯩꯀꯥꯏ ꯂꯩꯀꯥꯏꯒꯤ ꯑꯣꯏꯅ ꯂꯩꯔꯤꯕ ꯑꯩꯈꯣꯏꯒꯤ ꯀꯝꯃ꯭ꯌꯨꯅꯤꯇꯤ ꯍꯣꯜꯁꯤꯡ, ꯑꯗꯒꯤ ꯀ꯭ꯂꯕꯀꯤ ꯂꯩꯔꯤꯕ ꯍꯣꯜꯁꯤꯡꯁꯤꯗ ꯈꯥꯖꯤꯜꯂ ꯈꯣꯠꯆꯜꯂꯒ ꯑꯩꯈꯣꯏ ꯁꯥꯟꯅꯕꯒꯤ ꯆꯠꯅꯕꯤ ꯑꯃ, ꯃꯁꯤꯒꯤ ꯕꯦꯗꯃꯤꯟꯇꯟꯒꯤ ꯄꯣꯄꯨꯂꯔꯤꯇꯤ ꯑꯃ ꯂꯥꯛꯏꯁꯦ, ꯃꯁꯤꯅ ꯀꯗꯥꯏ ꯐꯥꯎꯕ ꯑꯩꯈꯣꯏꯒꯤ ꯕꯦꯗꯃꯤꯟꯇꯟ ꯍꯥꯏꯔꯤꯕ ꯃꯁꯥꯟꯅ ꯑꯁꯤꯗ ꯑꯩꯈꯣꯏ ꯃꯇꯦꯡ ꯄꯥꯡꯕ ꯉꯝꯒꯗꯒꯦ, ꯂꯣꯏꯅꯅ ꯍꯥꯏꯔꯤꯕꯁꯤꯅ ꯑꯩꯈꯣꯏꯒꯤ ꯀꯗꯥꯏ ꯐꯥꯎꯕ ꯌꯧꯅ ꯆꯠꯄ ꯉꯝꯒꯗꯒꯦ ꯍꯥꯏꯕꯁꯤꯒꯤ ꯃꯇꯥꯡꯗ? ꯃꯁꯤ ꯌꯥꯝ ꯐꯕꯅꯤ꯫ ꯂꯩꯀꯥꯏ ꯂꯩꯀꯥꯏ ꯈꯨꯗꯤꯡ ꯀꯝꯃ꯭ꯌꯨꯅꯤꯇꯤ ꯍꯣꯜ ꯊꯝꯃꯤꯕꯁꯦ ꯑꯗꯨꯝ ꯑꯗꯨꯗꯒꯤ ꯑꯗꯨꯝ ꯑꯉꯥꯡꯁꯦ ꯃꯌꯥꯝ ꯊꯣꯛꯂꯛꯑꯦ ꯍꯥꯏꯇꯥꯔꯦ, ꯄ꯭ꯂꯦꯌꯔꯁꯇꯤ ꯀꯩꯗꯒꯤꯀꯣ, ꯑꯗꯨ ꯊꯋꯥꯏ ꯌꯥꯎꯕ ꯑꯗꯨꯝ ꯁꯥꯟꯅꯅꯤꯡꯕ ꯄꯣꯛꯂꯛꯄꯁꯦ꯫ ꯑꯗꯨ ꯁꯤꯗꯒꯤ ꯊꯋꯥꯏ ꯌꯥꯎꯕꯁꯤꯅ ꯑꯗꯨꯝ ꯍꯥꯏꯗꯤ ꯑꯋꯥꯡꯕ ꯂꯥꯝꯕ ꯐꯪꯕ ꯉꯝꯃꯛꯄ ꯍꯥꯏꯇꯥꯔꯦ꯫ ꯑꯗꯒꯤ ꯇꯣꯔꯅꯥꯃꯦꯟ ꯌꯥꯎꯅꯤꯡꯕ ꯃꯣꯏꯗ ꯄꯣꯛꯂꯛꯄꯁꯦ ꯁꯤꯅꯤꯗ꯫ ꯁꯥꯟꯅꯕ ꯑꯗꯒꯤ ꯍꯣꯠꯅꯅꯤꯡꯕ ꯄꯣꯛꯂꯛꯄꯁꯦ ꯁꯤꯅꯤꯗ꯫ ꯌꯥꯝ ꯅꯨꯡꯉꯥꯏꯖꯩ꯫ ꯑꯗꯨꯒ ꯃꯈꯥ ꯇꯥꯕꯗ ꯑꯃꯨꯛ ꯂꯥꯛꯆꯅꯤꯡꯉꯤꯁꯤꯅ ꯑꯩꯈꯣꯏꯒꯤ ꯃꯄꯥꯟꯗ ꯑꯩꯈꯣꯏꯒꯤ ꯅꯦꯁꯅꯦꯜ ꯂꯦꯚꯦꯜꯗ ꯑꯣꯔ ꯏꯟꯇꯔꯅꯦꯁꯅꯦꯜ ꯂꯦꯚꯦꯜꯗ ꯆꯠꯄ ꯃꯇꯝꯗ ꯄ꯭ꯂꯦꯌꯔꯁꯤꯡꯁꯤꯒꯤ ꯁ꯭ꯄꯣꯟꯁꯔ ꯀꯝꯄꯅꯤ ꯃꯌꯥꯝ ꯊꯣꯔꯛꯑꯦ꯫ ꯑꯗꯨꯕꯨ ꯑꯩꯈꯣꯏꯒꯤ ꯃꯅꯤꯄꯨꯔꯒꯤ ꯑꯣꯏꯅ ꯌꯦꯡꯕ ꯃꯇꯝꯗꯗꯤ ꯑꯩꯈꯣꯏ ꯀꯝꯄꯅꯤꯁꯤꯁꯨ ꯑꯆꯧꯕ ꯀꯝꯄꯅꯤꯁꯤꯡꯁꯦ ꯃꯁꯤꯡ ꯌꯥꯝ ꯋꯥꯠꯅ ꯂꯩꯕ, ꯂꯣꯏꯅꯅ ꯑꯩꯈꯣꯏꯒꯤ ꯁ꯭ꯄꯣꯟꯁꯔ ꯇꯧꯕꯤꯅꯕ ꯑꯩꯈꯣꯏꯒꯤ ꯃꯅꯤꯄꯨꯔꯁꯤ ꯑꯩꯈꯣꯏꯒꯤ ꯏꯟꯗꯤꯌꯥꯒꯤ ꯑꯣꯏꯅ ꯁ꯭ꯄꯣꯔꯠꯁꯀꯤ ꯄꯥꯋꯔ ꯍꯥꯎꯁꯅꯤ ꯍꯥꯏꯖ ꯇꯥꯔꯒꯁꯨ, ꯑꯩꯈꯣꯏ ꯃꯁꯤꯗ ꯁ꯭ꯄꯣꯟꯁꯔ ꯇꯧꯖꯒꯦꯅ ꯊꯣꯛꯂꯛꯄ ꯀꯝꯄꯅꯤꯁꯤꯗꯤ ꯃꯁꯤꯡ ꯊꯤꯕ ꯌꯥꯕ꯫ ꯃꯁꯤꯗ ꯑꯩꯈꯣꯏꯒꯤ ꯃꯅꯤꯄꯨꯔꯒꯤ ꯑꯣꯏꯅ ꯄꯤꯛꯂꯕꯁꯨ ꯄꯤꯛꯅ ꯂꯩꯔꯤꯕ ꯑꯩꯈꯣꯏꯒꯤ ꯀꯝꯄꯅꯤ ꯃꯌꯥꯝꯁꯤꯗ ꯀꯔꯤ ꯀꯔꯤ ꯋꯥꯐꯝꯁꯤꯡꯗꯤ ꯊꯝꯕꯤꯅꯤꯡꯉꯤ? ꯑꯩ ꯈꯔ ꯋꯥꯐꯝ ꯊꯝꯖꯅꯤꯡꯉꯥꯏ ꯑꯗꯨꯝ ꯂꯩꯇꯦ ꯍꯥꯏꯇꯥꯔꯦ꯫ ꯑꯗꯒꯤ ꯁ꯭ꯄꯣꯟꯁꯔꯁꯦ ꯄꯥꯡ ꯐꯪꯗꯦ ꯑꯩꯈꯣꯏ ꯕꯦꯗꯃꯤꯟꯇꯟꯒꯤꯗꯤ ꯑꯣꯏꯅꯗꯤ꯫ ꯑꯗꯨꯅ ꯑꯩꯁꯨ ꯀꯩ ꯍꯥꯏꯒꯗꯕꯅꯣ ꯈꯪꯗꯦ ꯑꯗꯨꯝ꯫ ꯃꯣꯏꯅ ꯄꯤꯔꯛꯇꯕꯅꯤꯅ ꯑꯩꯁꯨ꯫ ꯑꯩꯈꯣꯏꯒꯤ ꯁ꯭ꯄꯣꯟꯁꯔꯁꯤꯞꯁꯦ ꯄꯤꯔꯛꯑꯒꯗꯤ ꯑꯩꯈꯣꯏꯒꯤ ꯀꯩꯅꯣꯁꯤꯡꯁꯤꯗ, ꯕꯦꯗꯃꯤꯟꯇꯟ ꯄ꯭ꯂꯦꯌꯔꯁꯤꯡꯁꯤꯗ ꯍꯦꯟꯅꯁꯨ ꯑꯩꯈꯣꯏꯒꯤ ꯃꯇꯦꯡ ꯑꯆꯧꯕ ꯑꯃ ꯑꯣꯏꯒꯗꯣꯏꯅꯦꯀꯣ꯫ ꯑꯗꯨꯒ ꯑꯩꯈꯣꯏꯒꯤ ꯀꯩꯅꯣꯁꯤꯗ ꯐꯦꯁꯤꯂꯤꯇꯤꯁꯤꯡꯁꯤ ꯋꯥꯠꯂꯤꯕꯁꯤꯡꯁꯤ ꯑꯩꯈꯣꯏꯒꯤ ꯉꯁꯥꯏ ꯇꯥꯛꯄꯤꯈꯤꯕ ꯑꯗꯨꯃꯥꯏꯅ ꯄ꯭ꯔꯥꯏꯚꯦꯠ ꯑꯦꯀꯥꯗꯃꯤꯁꯤꯡ, ꯕꯦꯗꯃꯤꯟꯇꯟꯒꯤ ꯑꯦꯀꯥꯗꯃꯤꯁꯤꯡ ꯂꯩꯔꯒꯗꯤ ꯍꯦꯟꯅ ꯈꯨꯗꯣꯡꯆꯥꯕ ꯑꯃ ꯑꯣꯏꯒꯗꯣꯏꯅꯦꯅ ꯇꯥꯛꯄꯤꯕꯅꯤ꯫ ꯃꯈꯥ ꯇꯥꯕꯗ ꯑꯃꯨꯛ ꯂꯥꯛꯆꯅꯤꯡꯉꯤꯁꯤꯅ ꯑꯩꯈꯣꯏꯒꯤ ꯕꯦꯗꯃꯤꯟꯇꯟ ꯁꯥꯟꯅꯕ ꯍꯥꯏꯕꯁꯤ ꯑꯩꯈꯣꯏ ꯐꯤꯖꯤꯀꯦꯜ ꯇ꯭ꯔꯦꯅꯤꯡꯁꯤ ꯌꯥꯝ ꯃꯊꯧ ꯇꯥꯏ ꯍꯥꯏꯕꯁꯤꯗꯤ ꯃꯌꯥꯝꯅ ꯂꯣꯏ ꯈꯪꯅꯔ ꯂꯩꯔꯕꯅꯦ꯫ ꯑꯗꯨꯕꯨ ꯃꯥꯒꯤ ꯇꯦꯛꯇꯤꯛꯁ, ꯃꯥꯒꯤ ꯑꯩꯈꯣꯏꯒꯤ ꯍꯣꯔꯦꯟ ꯀꯣꯛ ꯊꯥꯗꯕ ꯍꯥꯏꯕ ꯇꯥꯔꯦ, ꯌꯥꯝ ꯏꯁꯝ ꯁꯝꯕ ꯀꯩꯅꯣꯗ ꯍꯥꯏꯔꯀꯥꯟꯗ꯫ ꯑꯗꯨꯅ ꯑꯩꯈꯣꯏ ꯁꯥꯏꯀꯣꯂꯣꯖꯤꯀꯦꯜ ꯑꯣꯔ ꯃꯦꯟꯇꯦꯜ ꯑꯩꯈꯣꯏꯒꯤ ꯇ꯭ꯔꯦꯅꯤꯡꯁꯤ ꯌꯥꯝ ꯗꯔꯀꯥꯔ ꯑꯣꯏꯕꯅꯤꯅ ꯃꯁꯤꯒꯤ ꯃꯇꯥꯡꯗꯗꯤ ꯀꯃꯥꯏꯅ ꯇꯧꯏ? ꯁꯥꯏꯀꯣꯂꯣꯖꯤꯀꯦꯜ ꯌꯥꯝꯅ ꯀꯥꯟꯅꯩ, ꯌꯥꯝ ꯗꯔꯀꯥꯔ ꯂꯩ ꯍꯥꯏꯇꯥꯔꯦ ꯕꯦꯗꯃꯤꯟꯇꯟ ꯍꯥꯏꯕ ꯒꯦꯝꯁꯤꯗꯗꯤ꯫ ꯑꯗꯨꯅ ꯀꯣꯆꯁꯦ ꯌꯥꯝꯅ ꯇꯥꯟꯅꯕ ꯑꯃ ꯆꯪꯉꯦ ꯍꯥꯏꯇꯥꯔꯦ꯫ ꯁꯥꯟꯅ ꯂꯣꯏꯕꯅꯤ ꯈꯪꯗꯦꯀꯣ, ꯋꯥꯔꯤ ꯁꯥꯟꯅꯕꯅꯤ ꯈꯪꯗꯦ, ꯁꯤꯒꯤ ꯁꯥꯏꯀꯣꯂꯣꯖꯤꯀꯦꯜꯒꯤ ꯃꯇꯥꯡꯁꯤꯗ ꯌꯥꯝ ꯇꯥꯟꯅꯕ ꯑꯃ ꯆꯪꯉꯦ ꯍꯥꯏꯇꯥꯔꯦ꯫ ꯉꯁꯥꯏꯒꯤ ꯐꯤꯖꯤꯀꯦꯜ ꯇ꯭ꯔꯦꯅꯤꯡꯁꯤꯒꯤ ꯃꯇꯥꯡꯗꯗꯤ, ꯐꯤꯖꯤꯀꯦꯜ ꯇ꯭ꯔꯦꯅꯤꯡ ꯇꯧꯕꯁꯤ ꯑꯩꯈꯣꯏ ꯕꯦꯗꯃꯤꯟꯇꯟꯒꯤ ꯑꯣꯏꯅ ꯇꯣꯉꯥꯟ ꯇꯣꯉꯥꯟꯕ ꯁ꯭ꯄꯣꯔꯠꯁ ꯗꯤꯁꯤꯄ꯭ꯂꯤꯟꯁꯤꯡ, ꯏꯚꯦꯟꯠꯁꯤꯡꯁꯤꯒꯤ ꯃꯇꯨꯡ ꯏꯟꯅ ꯑꯩꯈꯣꯏ ꯐꯤꯖꯤꯀꯦꯜ ꯇ꯭ꯔꯦꯅꯤꯡꯁꯦ ꯈꯦꯠꯅꯕꯅꯤꯅ, ꯕꯦꯗꯃꯤꯟꯇꯟꯒꯤꯗ ꯃꯔꯨꯑꯣꯏꯅ ꯇꯧꯔꯤꯕ ꯐꯤꯖꯤꯀꯦꯜ ꯇ꯭ꯔꯦꯅꯤꯡꯁꯤ ꯀꯔꯤ ꯀꯔꯤ? ꯕꯦꯗꯃꯤꯟꯇꯟꯒꯤꯗꯗꯤ ꯁ꯭ꯄꯤꯗ ꯑꯦꯖꯤꯂꯤꯇꯤ ꯇ꯭ꯔꯦꯅꯤꯡꯁꯦ ꯌꯥꯝ ꯇꯧꯋꯦ, ꯑꯗꯒꯤ ꯏꯟꯗꯨꯔꯦꯟꯁꯁꯨ ꯑꯗꯨꯝ ꯇꯧꯋꯦ, ꯑꯗꯨ ꯑꯌꯥꯝꯕꯅꯗꯤ ꯁ꯭ꯄꯤꯗ ꯑꯦꯖꯤꯂꯤꯇꯤ ꯇ꯭ꯔꯦꯅꯤꯡ, ꯔꯟꯅꯤꯡꯁꯦ ꯌꯥꯝ ꯇꯧꯕ ꯑꯗꯨꯝ ꯗꯔꯀꯥꯔ ꯂꯩ ꯍꯥꯏꯇꯥꯔꯦ꯫ ꯌꯥꯝ ꯅꯨꯡꯉꯥꯏꯖꯩ꯫ ꯃꯈꯥ ꯇꯥꯕꯗ ꯑꯃꯨꯛ ꯂꯥꯛꯆꯅꯤꯡꯉꯤꯁꯤꯅ ꯑꯩꯈꯣꯏꯒꯤ ꯍꯧꯒꯠꯂꯛꯂꯤꯕ ꯑꯩꯈꯣꯏꯒꯤ ꯕꯦꯗꯃꯤꯟꯇꯟꯕꯨ ꯄꯥꯝꯖꯕ, ꯕꯦꯗꯃꯤꯟꯇꯟ ꯁꯥꯟꯅꯔꯤꯕ ꯑꯣꯔ ꯕꯦꯗꯃꯤꯟꯇꯟꯗ ꯈꯣꯡꯗꯥꯒꯦꯅ ꯈꯟꯖꯔꯤꯕ ꯍꯥꯏꯖꯕ ꯇꯥꯔꯦ, ꯍꯧꯒꯠꯂꯛꯂꯤꯕ ꯄ꯭ꯂꯦꯌꯔꯁꯤꯡꯁꯤꯗ ꯑꯩꯈꯣꯏꯒꯤ ꯉꯁꯤꯒꯤ ꯑꯩꯈꯣꯏꯒꯤ ꯏꯪ 2020ꯒꯤ ꯑꯩꯈꯣꯏꯒꯤ ꯕꯦꯗꯃꯤꯟꯇꯟ ꯑꯦꯁꯣꯁꯤꯌꯦꯁꯟ ꯑꯣꯐ ꯏꯟꯗꯤꯌꯥꯒꯤ ꯑꯟꯗꯔ 15 ꯕꯣꯏꯁ ꯗꯕꯜꯁꯀꯤ ꯔꯦꯡꯛ 1ꯅ ꯀꯔꯤ ꯀꯔꯤ ꯋꯥꯐꯝꯁꯤꯡꯗꯤ ꯊꯝꯕꯤꯅꯤ? ꯍꯧꯒꯠꯂꯛꯏꯕ ꯑꯉꯥꯡꯁꯤꯡꯁꯤꯗ꯫ ꯍꯧꯒꯠꯂꯛꯏꯕ ꯑꯉꯥꯡꯁꯤꯡꯗ ꯀꯩ ꯍꯥꯏꯗꯣꯏꯅꯣ ꯈꯪꯗꯦ ꯑꯩꯁꯦ꯫ ꯀꯔꯝ ꯍꯥꯏꯅ ꯍꯣꯠꯅꯕ ꯃꯊꯧ ꯇꯥꯏ? ꯀꯗꯥꯏ ꯐꯥꯎꯕ ꯀꯠꯊꯣꯛꯄ ꯇꯉꯥꯏ ꯐꯗꯦꯅ ꯈꯟꯕꯤ? ꯑꯋꯥꯕꯈꯩꯁꯦ ꯀꯥꯎꯊꯣꯛꯑꯒ ꯑꯗꯨꯝ ꯉꯝꯅꯕ ꯍꯣꯠꯅꯕ ꯍꯥꯏꯇꯥꯔꯦ꯫ ꯍꯥꯏꯗꯤ ꯁꯤ ꯉꯝꯃꯔꯣꯏ ꯈꯣꯠꯂꯔꯣꯏꯅ ꯍꯣꯠꯅꯕ, ꯍꯥꯏꯗꯤ ꯂꯦꯞꯄꯁꯦ, ꯁꯤꯃ ꯊꯥꯗꯣꯛꯄꯤꯌꯨ ꯍꯥꯏꯇꯥꯔꯦ꯫ ꯑꯗꯨꯅ ꯉꯝꯅꯕ ꯑꯗꯨꯝ ꯍꯣꯠꯅꯕꯤꯌꯨ ꯍꯥꯏꯇꯥꯔꯦ꯫ ꯑꯗꯨꯒ ꯀꯦꯜꯚꯤꯟꯒꯤ ꯂꯥꯏꯐꯇꯗꯤ ꯍꯥꯏꯕ ꯇꯥꯔꯦ, ꯑꯩꯈꯣꯏ ꯕꯦꯗꯃꯤꯟꯇꯟꯁꯤ ꯑꯩꯈꯣꯏ ꯄ꯭ꯔꯣꯐꯦꯁꯅꯦꯜ ꯑꯩꯈꯣꯏꯒꯤ ꯕꯦꯗꯃꯤꯟꯇꯟ ꯄ꯭ꯂꯦꯌꯔ ꯑꯃ ꯑꯣꯏꯅ ꯈꯣꯡꯗꯥꯔꯛꯑꯕꯅꯤꯅ, ꯀꯦꯜꯚꯤꯟꯒꯤ ꯄꯨꯟꯁꯤꯗ ꯀꯗꯥꯏ ꯐꯥꯎꯕ ꯆꯪꯁꯤꯟꯒꯦꯅꯗꯤ ꯈꯟꯕꯤ? ꯑꯩꯁꯦ ꯑꯗꯨꯝ ꯋꯥꯔꯜ ꯀ꯭ꯂꯥꯁꯀꯤ ꯇꯣꯞ ꯇꯥꯅꯕꯒꯤꯗꯃꯛꯇ ꯑꯗꯨꯝ ꯑꯗꯥꯏꯐꯥꯎꯗꯤ ꯁꯥꯟꯅꯅꯤꯡꯉꯦꯅ ꯈꯜꯂꯦ꯫ ꯋꯥꯔꯜꯒꯤ ꯇꯣꯞ ꯇꯥꯅꯕꯒꯤꯗꯃꯛꯇ, ꯋꯥꯔꯜ ꯅꯝꯕꯔ 1 ꯑꯣꯏꯅꯕꯒꯤꯗꯃꯛꯇ ꯁꯥꯟꯅꯒꯦꯅ ꯈꯟꯕꯤꯔꯤꯅ ꯇꯥꯛꯄꯤꯕꯅꯤ꯫ ꯌꯥꯝ ꯅꯨꯡꯉꯥꯏꯖꯩ ꯀꯦꯜꯚꯤꯟ꯫ ꯀꯦꯜꯚꯤꯟꯅ ꯑꯩꯈꯣꯏꯒꯤ ꯆꯤꯜꯂꯕ ꯃꯇꯝ ꯀꯌꯥ ꯀꯥꯏꯊꯣꯛꯄꯤꯔꯒ ꯑꯩꯈꯣꯏ ꯁ꯭ꯇꯨꯗꯤꯑꯣꯗ ꯂꯦꯡꯕꯤꯔꯛꯄ, ꯂꯣꯏꯅꯅ ꯃꯃꯜ ꯌꯥꯝꯂꯕ ꯋꯥꯐꯝ ꯀꯌꯥ ꯊꯝꯕꯤꯔꯝꯕꯒꯤꯗꯃꯛꯇ ꯀꯦꯜꯚꯤꯟꯕꯨ ꯍꯥꯏꯅꯤꯡꯉꯥꯏ ꯂꯩꯇꯅ ꯊꯥꯒꯠꯆꯔꯤ꯫ ꯃꯁꯤꯅꯤ ꯉꯁꯤꯒꯤ ꯑꯩꯈꯣꯏꯒꯤ ꯁ꯭ꯇꯨꯗꯤꯑꯣ ꯁ꯭ꯄꯤꯛꯀꯤ ꯊꯧꯔꯝ꯫ ꯊꯧꯔꯝ ꯑꯁꯤ ꯀꯝꯗꯧꯕꯤꯕꯒꯦ ꯁꯣꯏꯗꯅꯃꯛꯀꯤ ꯇꯥꯛꯄꯤꯔꯛꯎ꯫ ꯉꯁꯤꯒꯤꯗꯃꯛꯇꯗꯤ ꯃꯤꯠꯌꯦꯡ ꯇꯥꯕꯤꯔꯤꯕ ꯈ꯭ꯋꯥꯏ ꯈꯤꯕꯤꯛꯇꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫